ꯑꯍꯥꯟꯕꯃꯛꯇꯗ ꯃꯅꯤꯄꯨꯔꯤ ꯋꯥꯔꯤ ꯇꯥꯃꯤꯟꯅꯁꯤ ꯌꯨꯇꯨꯕ ꯆꯦꯅꯦꯜꯕꯨ ꯌꯦꯡꯕꯤꯔꯤꯕ ꯑꯃꯗꯤ ꯇꯥꯕꯤꯔꯤꯕ ꯈꯨꯗꯤꯡꯃꯛꯄꯨ ꯍꯦꯝꯆꯟꯗ꯭ꯔ ꯁꯣꯏꯕꯝꯅ ꯇꯔꯥꯝꯅ ꯑꯣꯛꯆꯕꯒ ꯂꯣꯏꯅꯅ ꯅꯣꯜꯂꯨꯛꯅ ꯈꯨꯔꯨꯝꯖꯔꯤ꯫ ꯇꯦꯡꯊꯥꯈꯣꯜ ꯍꯥꯏꯔꯤꯕ ꯋꯥꯔꯤ ꯑꯁꯤꯒꯤ ꯑꯍꯨꯝꯁꯨꯕ ꯁꯔꯨꯛ ꯃꯌꯥꯝ ꯄꯨꯟꯅ ꯑꯃꯨꯛ ꯇꯥꯃꯤꯟꯅꯔꯁꯤ꯫ ꯋꯥꯔꯤ ꯑꯁꯤꯕꯨ ꯏꯕꯤꯔꯛꯄꯤ ꯔꯣꯅꯤꯕꯂꯥ ꯑꯣꯀ꯭ꯔꯝ꯫ ꯊꯦꯝꯕꯅ ꯁꯨꯝ ꯂꯧꯊꯣꯔꯛꯄꯗ ꯃꯅꯨꯡꯗ ꯂꯩꯔꯤꯕꯗꯨ ꯌꯦꯡꯂꯨꯕꯗ ꯄꯨꯡꯉꯛ ꯉꯛꯏ꯫ ꯃꯟꯖꯨꯅꯔꯕ ꯗꯥꯏꯔꯤ ꯑꯣꯏꯔꯝꯕꯗꯨꯗ꯫ ꯊꯦꯝꯕꯅ ꯑꯍꯥꯟꯕꯒꯤ ꯂꯩꯃꯥꯏꯗꯨ ꯐꯥꯛꯄ ꯍꯧꯕꯒ ꯃꯈꯥꯗ ꯆꯦ ꯑꯃ ꯇꯥꯈꯤ꯫ ꯊꯦꯝꯕꯅ ꯂꯨꯛꯊꯗꯨꯅ ꯈꯨꯟꯗꯨꯅ ꯃꯃꯥꯏ ꯑꯣꯟꯊꯣꯛꯇꯨꯅ ꯌꯦꯡꯉꯨꯕꯗ ꯊꯦꯝꯕ ꯄꯥꯏꯔꯝꯕ ꯗꯥꯏꯔꯤꯗꯨ ꯃꯈꯥꯗ ꯇꯥꯈꯤꯕ ꯈꯪꯍꯧꯗꯦ꯫ ꯊꯦꯝꯕꯒꯤ ꯃꯪꯂꯥꯟꯗ ꯎꯈꯤꯕꯤ ꯁꯛꯇꯝꯗꯨꯅꯤ ꯃꯍꯥꯛꯅ ꯄꯥꯏꯔꯤꯕ ꯐꯣꯇꯣꯗꯨ꯫ ꯊꯦꯝꯕꯗꯨ ꯃꯪꯒꯨꯝꯅ ꯃꯁꯥꯗꯨ ꯏꯇꯛ ꯇꯛꯀꯠꯈ꯭ꯔꯦ꯫ "ꯀꯔꯤꯅꯣ ꯑꯩꯉꯣꯟꯗ ꯇꯧꯔꯤꯕ ꯃꯌꯥꯝꯁꯤꯕꯣ? ꯍꯦ ꯏꯁꯣꯔ, ꯀꯔꯤ ꯆꯥꯡꯌꯦꯡꯅꯣ ꯅꯆꯥꯗ ꯄꯤꯕꯤꯔꯤꯕꯁꯤꯕꯣ? ꯑꯩꯕꯨ ꯚꯥꯞ ꯇꯥꯍꯜꯂꯣ꯫" ꯑꯉꯥꯎꯕꯒꯨꯝ ꯃꯈꯣꯜ ꯊꯣꯛꯇꯅ ꯈꯨꯔꯨ ꯀꯨꯟꯊꯗꯨꯅ ꯀꯞꯂꯝꯃꯤ꯫ ꯊꯪꯅꯕ ꯃꯤꯀꯨꯞꯇ ꯗꯥꯏꯔꯤꯗꯨ ꯊꯤꯔꯛꯏ꯫ ꯅꯥꯀꯟꯗ ꯇꯥꯔꯤꯕ ꯗꯥꯏꯔꯤꯗꯨ ꯈꯨꯟꯗꯨꯅ ꯂꯃꯥꯏ ꯑꯅꯤ ꯑꯍꯨꯝ ꯐꯥꯛꯄꯗ, "ꯑꯩꯒꯤ ꯗꯗꯥ ꯔꯣꯍꯤꯠ, ꯅꯪꯗꯤ ꯑꯩꯒꯤ ꯊꯋꯥꯏꯅꯦ꯫" ꯑꯁꯤ ꯍꯥꯏꯅ ꯃꯃꯥꯡꯗ ꯃꯌꯦꯛ ꯆꯥꯎꯅ ꯊꯥꯗꯨꯅ ꯂꯩꯔꯝꯃꯤ꯫ ꯊꯦꯝꯕ ꯃꯊꯪ ꯂꯃꯥꯏ ꯑꯃꯨꯛ ꯐꯥꯛꯏ꯫ ꯃꯍꯥꯛꯅ ꯅꯨꯄꯥ ꯑꯃꯕꯨ ꯌꯥꯝꯅ ꯅꯨꯡꯁꯤꯖꯕ ꯑꯗꯨꯕꯨ ꯃꯥꯅ ꯐꯅ ꯌꯥꯝꯅ ꯏꯪꯒꯤꯠ ꯄꯤꯔꯕꯁꯨ ꯅꯨꯄꯥꯗꯨꯅꯗꯤ ꯅꯨꯡꯁꯤ ꯐꯣꯡꯂꯛꯇꯕꯒꯤ ꯋꯥꯔꯣꯜ ꯏꯔꯝꯃꯤ꯫ ꯃꯊꯪꯒꯤ ꯂꯃꯥꯏ ꯑꯃꯨꯛ ꯐꯥꯛꯏ꯫ ꯔꯣꯍꯤꯠꯅ ꯊꯕꯛ ꯁꯨꯕ ꯆꯠꯈꯤꯕ ꯃꯍꯥꯛꯅ ꯉꯥꯏꯖꯕ, ꯑꯗꯨꯒ ꯃꯍꯥꯛꯅ ꯄꯥꯝꯖꯗꯕ ꯃꯤꯑꯣꯏ ꯈꯔꯅ ꯌꯦꯠꯂꯛꯄ꯫ ꯃꯇꯝꯗꯨꯗ ꯔꯣꯍꯤꯠꯅ ꯃꯤꯑꯣꯏꯁꯤꯡꯗꯨꯗ ꯉꯥꯡꯈꯤꯕ, ꯃꯗꯨ ꯇꯥꯔꯒ ꯃꯍꯥꯛꯅ ꯄꯦꯟꯖꯈꯤꯕꯒꯤ ꯋꯥꯔꯣꯜꯁꯤꯡ ꯏꯔꯝꯃꯤ꯫ ꯊꯦꯝꯕꯅ ꯃꯊꯪ ꯃꯊꯪ ꯑꯁꯨꯝ ꯄꯥꯔꯛꯄꯗ ꯂꯃꯥꯏ ꯑꯃꯗꯤ ꯈꯔ ꯋꯥꯔꯧꯅ ꯏꯕꯒꯨꯝ ꯇꯧꯔꯤ꯫ "ꯗꯗꯥ, ꯀꯔꯤꯅꯣ ꯅꯪꯅ ꯑꯩꯕꯨ ꯁꯨꯛꯅꯨꯡ ꯅꯨꯡꯁꯤꯗꯕ꯭ꯔꯥ? ꯑꯩꯅ ꯅꯉꯣꯟꯗ ꯎꯠꯂꯤꯕꯁꯤꯡꯁꯦ ꯅꯪ ꯁꯨꯡꯈꯪ ꯈꯪꯕ ꯉꯝꯗꯕ꯭ꯔꯥ? ꯅꯠꯇ꯭ꯔꯒꯅ ꯈꯪꯅ ꯈꯪꯅ ꯈꯪꯁꯤꯟꯅꯗ꯭ꯔꯤꯕ꯭ꯔꯥ? ꯗꯗꯥ, ꯑꯩ ꯌꯥꯝ ꯋꯥꯏꯌꯦ ꯅꯪꯒꯤ ꯋꯥꯍꯩꯗꯣ ꯇꯥꯕꯗ꯫ ꯅꯪꯅ ꯅꯨꯄꯥ ꯑꯁꯨꯛ ꯌꯥꯝ ꯊꯣꯛꯇ꯭ꯔꯤꯕꯁꯤ ꯀꯔꯤꯒꯤꯅꯣ? ꯅꯪꯅ ꯂꯥꯏꯔꯔꯦ ꯍꯥꯏꯗꯨꯅ ꯅꯁꯥꯅ ꯅꯁꯥꯕꯨ ꯍꯟꯊꯅ ꯌꯦꯡꯖꯔꯤꯕꯗꯨ ꯀꯔꯤꯒꯤꯅꯣ? ꯑꯩ ꯃꯗꯨ ꯈꯟꯗꯤꯌꯦ꯫ ꯑꯩꯗꯤ ꯗꯗꯥꯒꯤ ꯊꯃꯣꯏꯗꯨꯕꯨ ꯅꯨꯡꯁꯤꯖꯕꯅꯦ꯫ ꯑꯩꯕꯨ ꯅꯪꯒꯤ ꯅꯨꯡꯁꯤ ꯋꯥꯍꯩꯅ ꯃꯤꯀꯨꯞ ꯑꯃꯇ ꯑꯣꯏꯔꯕꯁꯨ ꯄꯣꯊꯥꯍꯟꯕꯤꯌꯨ ꯗꯗꯥ꯫" ꯃꯊꯪꯒꯤ ꯂꯃꯥꯏꯗ ꯑꯃꯨꯛ ꯏꯔꯝꯃꯤ, "ꯑꯩ ꯉꯁꯤꯗꯤ ꯅꯉꯣꯟꯗ ꯅꯨꯡꯁꯤ ꯁꯣꯏꯗꯅ ꯍꯥꯏꯒꯅꯤ꯫ ꯃꯁꯤꯗ ꯅꯪꯅ ꯑꯩꯒꯤ ꯅꯨꯡꯁꯤꯕꯁꯦ ꯃꯤꯔꯥꯏꯒꯦ ꯈꯜꯂꯕ ꯏꯀꯥꯏꯕ ꯄꯤꯕꯤꯔꯕ ꯑꯩ ꯅꯪꯒꯤ ꯅꯃꯥꯡꯗ ꯊꯋꯥꯏ ꯑꯁꯦ ꯊꯥꯒꯅꯤ꯫ ꯏꯇꯥ ꯗꯥꯏꯔꯤ, ꯅꯪꯗꯤ ꯑꯩꯒꯤ ꯄꯨꯝꯅꯃꯛꯅꯤ꯫ ꯅꯍꯥꯛꯅ ꯑꯩꯒꯤ ꯊꯃꯣꯏ ꯈꯪꯕꯤꯕꯅꯤ꯫ ꯑꯩꯒꯤ ꯑꯋꯥ ꯅꯨꯡꯉꯥꯏ ꯄꯨꯝꯅꯃꯛ ꯅꯪꯉꯣꯟꯗ ꯇꯝꯂꯤꯕꯅꯤ꯫ ꯅꯪꯗꯤ ꯑꯩꯒꯤ ꯄꯣꯊꯥꯐꯝꯅꯤ꯫ ꯅꯪꯗꯤ ꯁꯣꯏꯗꯅ ꯈꯪꯂꯝꯒꯅꯤ ꯑꯩꯒꯤ ꯑꯋꯥꯕ꯫ ꯍꯌꯦꯡꯗꯤ ꯃꯥꯒꯤ ꯃꯐꯝꯗ ꯅꯨꯡꯁꯤ ꯍꯥꯏꯕ ꯉꯝꯅꯕꯒꯤ ꯊꯧꯅꯥ ꯍꯥꯞꯄꯤꯌꯨꯀꯣ ꯏꯇꯥ꯫ ꯍꯌꯦꯡ ꯅꯨꯡꯁꯤꯕ ꯃꯥꯒ ꯎꯅꯔꯨꯔꯒ ꯅꯨꯡꯉꯥꯏꯕ ꯄꯥꯎ ꯄꯨꯔꯛꯄ ꯑꯣꯏꯖꯒꯦꯀꯣ꯫ ꯏꯇꯥ, ꯉꯁꯤꯒꯤꯗꯤ ꯏꯇꯥꯒ ꯀꯥꯏꯅꯔꯁꯤꯀꯣ꯫" ꯊꯦꯝꯕꯅ ꯃꯊꯪ ꯂꯃꯥꯏ ꯍꯥꯡꯗꯣꯛꯂꯨꯕ ꯃꯇꯝꯗꯗꯤ ꯀꯔꯤꯁꯨ ꯏꯔꯝꯗ꯭ꯔꯦ꯫ ꯊꯦꯝꯕꯅ ꯗꯥꯏꯔꯤꯗꯨꯗ ꯐꯣꯇꯣꯗꯨ ꯍꯥꯞꯆꯤꯜꯂꯒ ꯃꯥꯒꯤ ꯐꯤꯒꯤ ꯈꯥꯎꯗꯨꯗ ꯍꯥꯞꯆꯤꯟꯈꯤ꯫ ꯊꯦꯝꯕ ꯉꯥꯏꯍꯥꯛ ꯋꯥꯈꯜ ꯈꯜꯂꯨꯔꯒ ꯃꯄꯥꯟꯗ ꯊꯣꯛꯂꯛꯏ꯫ ꯊꯦꯝꯕꯅ ꯊꯣꯛꯂꯛꯄꯗ ꯅꯨꯃꯤꯠ ꯇꯥꯔꯨꯝ ꯇꯥꯔꯨꯝ ꯇꯧꯔꯝꯂꯦ꯫ ꯃꯌꯥꯝꯗꯨꯁꯨ ꯊꯕꯛ ꯂꯣꯏꯁꯤꯟꯅꯗꯨꯅ ꯆꯪꯅꯔꯛꯏ꯫ ꯆꯥꯎꯕꯅ, "ꯏꯕꯨꯡꯉꯣ ꯂꯥꯛꯑꯣ, ꯑꯁꯤꯗꯒꯤ ꯄꯣꯠꯁꯤꯡꯁꯦ ꯃꯅꯨꯡꯗ ꯊꯥꯡꯖꯤꯜꯂꯛꯑꯒ ꯃꯐꯝ ꯆꯥꯅ ꯊꯝꯃꯝꯃꯣ꯫ ꯑꯗꯨꯒ ꯉꯜꯂꯤꯉꯩꯗ ꯆꯥꯛ ꯏꯁꯤꯡꯗꯨ ꯊꯣꯡꯗꯣꯛꯑꯣ꯫ ꯉꯁꯤꯗꯤ ꯏꯁꯥꯁꯤ ꯈꯔ ꯋꯥꯏꯅꯦ, ꯑꯗꯨꯅ ꯉꯟꯅ ꯇꯨꯝꯅꯅꯕ ꯇꯧꯁꯤꯀꯣ꯫" ꯑꯁꯤ ꯍꯥꯏꯗꯨꯅ ꯆꯥꯎꯕꯗꯨ ꯃꯥꯅ ꯄꯥꯏꯔꯛꯄ ꯊꯕꯛ ꯁꯨꯕꯒꯤ ꯈꯨꯠꯂꯥꯏꯁꯤꯡꯗꯨ ꯃꯅꯨꯡꯗ ꯍꯥꯟꯅꯒꯤ ꯊꯝꯐꯝꯁꯤꯡꯗꯨꯗ ꯊꯝꯂꯝꯂꯒ ꯃꯄꯥꯜꯗ ꯃꯈꯣꯡ ꯃꯈꯨꯠ ꯍꯥꯝꯕꯒꯤ ꯂꯦꯡꯖꯨꯝꯗ ꯐꯗꯤ ꯌꯥꯟꯗꯨꯅ ꯕꯥꯜꯇꯤꯟ ꯄꯥꯏꯗꯨꯅ ꯊꯣꯛꯂꯛꯏ꯫ ꯊꯦꯝꯕꯁꯨ ꯆꯥꯎꯕꯒꯤ ꯃꯇꯨꯡꯗ ꯑꯉꯥꯡ ꯃꯆꯥꯗꯧꯅ ꯏꯟꯅꯔꯛꯏ꯫ ꯆꯥꯎꯕꯅ ꯏꯁꯤꯡ ꯁꯣꯛꯂꯒ ꯑꯣꯟꯊꯣꯔꯛꯄꯗ ꯊꯦꯝꯕ ꯂꯩꯔꯝꯕꯗꯨꯗ ꯃꯁꯥꯗꯨ ꯈꯪꯄ꯭ꯔꯦꯛ ꯈꯪꯏ꯫ "ꯑꯦ, ꯅꯪꯗꯤ ꯃꯈꯣꯜ ꯃꯋꯥꯒ ꯇꯥꯗꯦꯅꯦ ꯂꯥꯛꯄꯒ꯫ ꯀꯩꯗꯧꯔꯤꯕ?" ꯊꯦꯝꯕꯅ, "ꯀꯥ꯫" ꯆꯥꯎꯕꯅ ꯆꯤꯡꯅꯅ, "ꯀꯩꯗꯧꯔꯒꯦꯅꯦ ꯅꯪꯕꯣ? ꯅꯁꯥ ꯅꯨꯡꯉꯥꯏꯇ꯭ꯔꯕꯣ? ꯉꯁꯥꯏ ꯕ꯭ꯔꯣꯖꯦꯟꯅꯁꯨ ꯅꯁꯥ ꯏꯅꯨꯡ ꯅꯨꯡꯉꯥꯏꯇꯦꯅ ꯄꯣꯊꯥꯕ ꯆꯪꯈ꯭ꯔꯤ꯫ ꯅꯁꯥꯗꯨ ꯅꯨꯡꯉꯥꯏꯇꯕ ꯍꯦꯟꯖꯟꯕ꯭ꯔꯥꯅꯦ? ꯍꯥꯏꯌꯨ, ꯅꯪꯒꯤ ꯅꯨꯡꯉꯥꯏꯇꯕꯁꯤꯡꯗꯣ ꯍꯥꯏꯌꯨꯅꯦ ꯀꯀꯥꯗ꯫" ꯊꯦꯝꯕꯅ, "ꯀꯥ, ꯃꯐꯝꯁꯦ ꯍꯥꯟꯅ ꯃꯤ ꯑꯃꯠꯇ ꯇꯥꯟꯅꯗꯕ꯭ꯔꯣ?" ꯆꯥꯎꯕꯅ, "ꯇꯥꯕꯗꯤ ꯃꯥꯟꯗꯦꯗ꯫ ꯇꯥꯔꯝꯃꯗꯤ ꯌꯨꯝ ꯀꯩꯁꯨ ꯂꯩꯅꯔꯝꯃꯅꯤ꯫ ꯃꯤ ꯇꯥꯔꯝꯕꯒꯤ ꯃꯃꯤ ꯑꯃꯠꯇꯁꯨ ꯎꯗꯦ꯫ ꯁꯤꯗꯒꯤ ꯈꯔ ꯆꯠꯂꯒꯕꯨꯗꯤ ꯈꯨꯜ ꯃꯆꯥ ꯑꯃꯗꯤ ꯇꯥꯏ ꯍꯥꯏꯕꯅꯤ꯫ ꯑꯗꯨꯁꯨ ꯊꯧꯗꯣꯛ ꯑꯃꯗꯒꯤ ꯈꯨꯜꯗꯣ ꯂꯣꯏꯅ ꯀꯥꯏꯗꯅ ꯆꯦꯟꯅꯈ꯭ꯔꯦꯅ ꯍꯥꯏꯅꯦ꯫" ꯊꯦꯝꯕꯅ, "ꯀꯥꯗꯤ ꯀꯃꯥꯏꯅ ꯈꯪꯉꯤꯕ?" ꯆꯥꯎꯕꯅ, "ꯏꯕꯨꯡꯉꯣ ꯁꯨꯅꯤꯜꯅ ꯍꯥꯏꯕꯅꯤ, ꯌꯥꯝ ꯅꯨꯡꯁꯤꯅꯅ ꯂꯩꯕ ꯈꯨꯜꯅꯤ ꯍꯥꯏ꯫ ꯑꯗꯨꯕꯨ ꯊꯧꯗꯣꯛ ꯑꯃꯗꯒꯤ ꯃꯤꯈꯩꯗꯨ ꯂꯩꯕ ꯉꯝꯅꯗꯕꯗꯒꯤ ꯈꯨꯜ ꯊꯥꯗꯣꯛꯇꯨꯅ ꯆꯠꯅꯈ꯭ꯔꯦ꯫" ꯊꯦꯝꯕꯅ, "ꯍꯧꯖꯤꯛꯇꯤ ꯃꯤ ꯑꯃꯠꯇ ꯂꯩꯇ꯭ꯔꯕ ꯍꯥꯏꯁꯦ?" "ꯂꯩꯔꯝꯃꯔꯣꯏꯗ," ꯆꯥꯎꯕꯅ ꯈꯨꯝꯃꯤ꯫ "ꯑꯣ, ꯍꯅꯨꯕꯤ ꯑꯃꯈꯛꯇꯤ ꯂꯩ ꯍꯥꯏꯕꯅꯤ꯫ ꯃꯁꯥ ꯌꯥꯝꯅ ꯁꯣꯜꯂꯦꯒ ꯍꯥꯏ꯫ ꯃꯥꯗꯤ ꯃꯐꯝꯗꯨꯗ ꯂꯦꯡꯗꯅ ꯍꯧꯖꯤꯛꯐꯥꯎ ꯂꯩꯔꯤ ꯍꯥꯏ꯫ ꯑꯗꯨꯕꯨ ꯊꯥꯖꯕ꯭ꯔꯅꯦ? ꯀꯅꯥꯁꯨ ꯂꯩꯕꯁꯨ ꯅꯠꯇꯦ, ꯆꯔꯥ ꯍꯦꯟꯕꯁꯨ ꯌꯥꯔꯣꯏ꯫ ꯀꯅꯥꯅꯕꯨ ꯃꯥꯒꯤꯅꯦꯅ ꯆꯥꯅ ꯊꯛꯅꯕ ꯄꯨꯕꯤꯔꯛꯇꯣꯏꯅꯣ? ꯍꯥꯟꯅ ꯂꯩꯔꯝꯃꯕꯁꯨ ꯍꯧꯖꯤꯛꯇꯤ ꯁꯤꯔꯝꯃꯅꯤꯗ꯫" ꯊꯦꯝꯕ ꯈꯪꯅꯤꯡꯅ, "ꯀꯥ, ꯅꯨꯄꯤꯗꯣ ꯂꯩꯔꯝꯈꯤꯗ꯭ꯔꯅꯦ?" ꯆꯥꯎꯕ ꯃꯃꯤꯠ ꯂꯥꯎꯊꯣꯛꯇꯨꯅ, "ꯈꯪꯗꯦꯗ ꯑꯩꯁꯨ꯫ ꯐꯖꯅ ꯍꯪꯂꯨꯗꯦ꯫ ꯑꯩꯅ ꯈꯪꯕꯗꯗꯤ ꯂꯩꯔꯝꯗꯧ ꯃꯥꯟꯗ꯭ꯔꯦꯗ꯫ ꯀꯔꯤꯒꯤꯅꯣꯅꯦ ꯅꯪꯅ ꯑꯗꯨꯛ ꯀꯣꯛ ꯊꯥꯗꯔꯤꯗꯨꯕꯣ? ꯀꯥꯟꯅꯗꯕꯗ ꯅꯪ ꯑꯍꯟꯗꯨ ꯎꯅꯔꯨꯒꯦ ꯍꯥꯏꯕ꯭ꯔꯣ? ꯏꯆꯥꯗꯤ ꯄꯨꯛꯆꯦꯜ ꯆꯥꯎꯕꯅꯤꯅ ꯑꯍꯟꯗꯨ ꯄꯨꯔꯒ ꯅꯌꯨꯝꯗ ꯅꯃꯥ ꯑꯁꯣꯟꯕꯤꯗꯨ ꯃꯊꯟꯇ ꯂꯩꯕ ꯅꯨꯡꯉꯥꯏꯔꯣꯏ꯫ ꯑꯗꯨꯅ ꯅꯃꯥꯗꯨꯒ ꯏꯇꯥ ꯁꯥꯟꯅꯍꯟꯒꯦ ꯍꯥꯏꯔꯤꯕ꯭ꯔꯣ?" ꯆꯥꯎꯕꯅ ꯊꯦꯝꯕꯗ ꯂꯛꯅꯔꯛꯏ꯫ ꯊꯦꯝꯕꯗꯤ ꯆꯥꯎꯕꯅ ꯉꯥꯡꯂꯤꯕꯗꯨ ꯊꯋꯥ ꯁꯥꯗꯦ꯫ ꯑꯍꯟ ꯑꯗꯨꯕꯨ ꯎꯅꯅꯤꯡꯉꯝꯃꯤ꯫ "ꯑꯩꯅ ꯈꯪꯅꯤꯡꯂꯤꯕꯁꯤ ꯑꯍꯟ ꯑꯗꯨꯗꯒꯤ ꯈꯔꯗꯤ ꯈꯪꯕ ꯉꯝꯒꯗ꯭ꯔꯥ? ꯅꯨꯄꯤꯗꯨꯕꯨ ꯈꯨꯜ ꯑꯗꯨꯒꯤ ꯃꯤ ꯑꯣꯏꯔꯕ ꯖꯥꯠꯂꯥ? ꯑꯩꯕꯨ ꯍꯪꯉꯨꯔꯒ ꯏꯆꯣꯞ ꯆꯣꯞꯅꯗꯅ꯫ ꯑꯗꯨꯒ ꯈꯨꯜꯗꯨ ꯊꯥꯗꯣꯛꯇꯨꯅ ꯃꯤ ꯂꯣꯏꯅ ꯆꯦꯟꯅꯈ꯭ꯔꯦ ꯍꯥꯏꯁꯤꯅ ꯀꯔꯤꯒꯤ? ꯃꯤ ꯀꯅꯥꯁꯨ ꯂꯩꯇ꯭ꯔꯕ ꯃꯐꯝ ꯑꯗꯨꯗ ꯑꯍꯟ ꯑꯣꯏꯔꯕꯤ ꯃꯍꯥꯛꯅ ꯂꯩꯔꯤꯕꯗꯨꯅ ꯀꯔꯝꯅ? ꯅꯠꯇ꯭ꯔꯒꯅ ꯚꯨꯠ ꯁꯥꯟꯅꯕꯤ ꯑꯣꯏꯔꯕ ꯖꯥꯠꯂꯥ? ꯑꯩꯉꯣꯟꯗ ꯍꯦꯛ ꯍꯦꯛ ꯀꯤ ꯈꯪꯍꯜꯂꯛꯄꯗꯨ ꯃꯥꯒꯤ ꯚꯨꯠ ꯑꯣꯏꯔꯕ ꯖꯥꯠꯂꯥ? ꯑꯗꯨꯒ ꯗꯥꯏꯔꯤꯁꯤꯅ ꯀꯝꯗꯧꯕ? ꯅꯨꯄꯤꯗꯨꯅ ꯍꯥꯏꯔꯝꯂꯤꯕ ꯋꯥꯗꯨꯅ ꯀꯔꯤ? ꯑꯁ, ꯑꯩ ꯀꯣꯛꯀ ꯂꯣꯏ ꯆꯥꯏꯔꯦꯗ꯫ ꯑꯩ ꯁꯣꯏꯗꯅ ꯉꯥꯎꯈ꯭ꯔꯒ ꯆꯠꯄ ꯇꯥꯔꯦ꯫ ꯑꯣꯟꯊꯣꯛꯄ ꯃꯐꯝ ꯑꯗꯨꯗ ꯍꯦꯛ ꯂꯥꯛꯏ ꯑꯩꯁꯨ꯫" ꯃꯇꯝ ꯈꯔꯗꯤ ꯍꯧꯈ꯭ꯔꯦ꯫ ꯊꯦꯝꯕꯗ ꯀꯔꯤꯁꯨ ꯑꯀꯤ ꯑꯈꯪꯗꯤ ꯄꯤꯔꯛꯇ꯭ꯔꯦ꯫ ꯊꯕꯛꯁꯨ ꯐꯅꯌꯥꯝ ꯂꯣꯏꯁꯤꯜꯂꯛꯂꯦ꯫ ꯊꯦꯝꯕꯅ ꯈꯪꯅꯤꯡꯂꯁꯨ ꯃꯐꯝꯗꯨꯗ ꯃꯊꯟꯇ ꯀꯔꯝꯅꯗꯤ ꯆꯠꯂꯨꯅꯤ? ꯈꯨꯜꯗꯨꯁꯨ ꯃꯤ ꯆꯪꯅꯗꯕꯅꯤꯅ ꯃꯥꯁꯨ ꯃꯊꯟꯇ ꯍꯦꯛ ꯆꯪꯕꯗꯨ ꯀꯤꯗꯅ ꯆꯠꯄꯗꯨ ꯈꯧꯇꯛ ꯆꯥꯏ꯫ ꯆꯠꯂꯒ ꯀꯔꯤꯅꯣ ꯍꯥꯏꯕꯗꯨꯗꯤ ꯁꯣꯏꯗꯅ ꯈꯪꯅꯕ ꯍꯣꯠꯅꯒꯅꯤ ꯍꯥꯏꯅꯗꯤ ꯈꯜꯂꯝꯃꯤ꯫ ꯅꯨꯃꯤꯗꯥꯡ ꯑꯃ ꯑꯍꯤꯡ ꯅꯣꯡꯌꯥꯏꯗꯨ ꯅꯣꯡ ꯊꯤꯠꯂꯤ ꯊꯤꯠꯂꯤ ꯆꯨꯔꯝꯃꯤ꯫ ꯁꯟꯖꯣꯏꯗꯨ ꯃꯄꯥꯟ ꯊꯣꯛꯅꯤꯡꯃꯟꯈ꯭ꯔꯗꯨꯅ ꯃꯃꯤꯠꯇꯨ ꯄꯥꯡꯕꯣꯏ ꯄꯥꯡꯗꯕꯣꯏ ꯃꯥꯔ ꯃꯥꯔꯒ ꯊꯣꯛꯂꯛꯇꯨꯅ ꯃꯄꯥꯟ ꯊꯣꯛꯂꯤ꯫ ꯂꯣꯏꯔꯗꯨꯅ ꯆꯪꯒꯦ ꯍꯥꯏꯗꯨꯅ ꯃꯃꯥꯏ ꯂꯩꯊꯣꯔꯛꯄꯗ ꯃꯁꯥꯗ ꯑꯏꯪꯕ ꯅꯨꯡꯁꯤꯠꯅ ꯈꯪꯌꯩ ꯌꯩꯔꯛꯂꯝꯃꯤ꯫ ꯁꯟꯖꯣꯏꯅ, "ꯅꯣꯡ ꯇꯥꯕꯁꯤꯗ ꯑꯏꯪꯕ ꯅꯨꯡꯁꯤꯠꯁꯨ ꯁꯤꯠꯂꯛꯂꯤꯅꯦ ꯇꯧꯔꯤꯁꯦ꯫ ꯉꯥꯏꯍꯥꯛꯇ ꯑꯗꯨꯝ ꯍꯥꯡꯆꯤꯠ ꯂꯥꯡꯈꯤꯁꯤꯔꯅꯦ? ꯑꯁ, ꯑꯩꯁꯨ ꯑꯣꯟꯊꯣꯛ ꯑꯣꯟꯊꯣꯛꯄ ꯊꯦꯡꯂꯕ ꯑꯍꯤꯡꯁꯤꯗꯕꯨ ꯑꯩꯕꯨ ꯚꯨꯠ ꯑꯃꯨꯛ ꯊꯦꯡꯅꯗꯅ꯫" ꯑꯁꯤ ꯍꯥꯏꯔꯒ ꯃꯊꯟꯇ ꯑꯉꯥꯎꯕꯗꯧꯅ ꯃꯨꯔꯨꯝ ꯃꯨꯔꯨꯝ ꯁꯣꯟꯗꯨꯅ ꯁꯟꯖꯣꯏꯗꯨ ꯁꯪꯗ ꯆꯪꯒꯦ ꯇꯧꯕꯗ ꯃꯇꯨꯡꯗ ꯐꯠ ꯌꯦꯡꯊꯣꯛꯏ꯫ ꯑꯃꯨꯛꯁꯨ ꯃꯉꯛꯇꯨ ꯍꯨꯠ ꯍꯨꯠ ꯂꯩꯗꯨꯅ ꯀꯣꯏꯌꯦꯡ ꯌꯦꯡꯉꯤ꯫ "ꯀꯔꯤꯅꯣꯅꯦ ꯍꯧꯖꯤꯛꯀꯤꯗꯨꯕꯨ? ꯅꯨꯄꯤꯒꯤ ꯈꯣꯟꯖꯦꯜ ꯅꯠꯇ꯭ꯔꯅꯦ? ꯑꯁ, ꯃꯐꯝꯁꯤꯗꯕꯨ ꯀꯗꯥꯏꯗꯩ ꯅꯨꯄꯤꯅꯣꯗ?" ꯑꯩꯁꯨꯕ ꯋꯥꯈꯜꯗꯤ꯫ ꯃꯃꯥꯏꯗꯨ ꯂꯩꯊꯣꯛꯂꯛꯄꯒ ꯅꯨꯄꯤꯒꯤ ꯈꯣꯟꯖꯦꯜꯗ, "ꯑꯩꯅ ꯀꯧꯔꯤꯕꯁꯦ ꯇꯥꯗ꯭ꯔꯣ?" ꯁꯟꯖꯣꯏ ꯍꯟꯗꯛꯇꯤ ꯃꯁꯥꯗꯨ ꯈꯤꯇꯪ ꯆꯤꯡꯅꯩ, ꯃꯃꯥꯏꯗꯨ ꯇꯞꯅ ꯂꯩꯊꯣꯔꯛꯏ꯫ ꯁꯟꯖꯣꯏꯁꯤ ꯃꯤꯀꯤ ꯂꯥꯏꯀꯤꯗꯕ ꯃꯤꯅꯤ, ꯃꯥꯅ ꯂꯩꯊꯣꯔꯛꯄꯗꯗꯤ ꯀꯅꯥꯁꯨ ꯂꯩꯔꯝꯗ꯭ꯔꯦ꯫ "ꯍꯩꯁ, ꯑꯩ ꯋꯥꯈꯜꯗꯤ ꯅꯠꯇ꯭ꯔꯦꯁꯦ, ꯅꯨꯄꯤꯃꯗꯤ ꯃꯐꯝꯁꯤꯗ ꯂꯩꯔꯦꯁꯦ, ꯑꯗꯨꯕꯨ ꯃꯁꯛꯇꯤ ꯎꯕ ꯉꯝꯗꯦ, ꯀꯅꯥꯕꯨ ꯑꯣꯏꯔꯒꯕ? ꯑꯩꯕꯨ ꯀꯧꯔꯒ ꯌꯦꯡꯁꯤꯔꯥꯅꯦ? ꯑꯃꯨꯛꯇꯪꯒ ꯌꯦꯡꯈꯤꯒꯦ, ꯀꯧꯔꯛꯄ꯭ꯔꯥꯅ꯫" ꯁꯨꯝ ꯀꯧꯔꯛꯄ꯭ꯔꯥꯅ ꯁꯟꯖꯣꯏꯁꯨ ꯇꯨꯃꯤꯟꯅ ꯂꯩ꯫ ꯇꯥꯟꯖꯥꯗꯨꯗ ꯀꯔꯣꯝꯗꯒꯤꯅꯣ ꯈꯪꯗꯅ, ꯀꯔꯤ ꯀꯔꯤ ꯃꯔꯣꯟꯅꯣꯁꯨ ꯈꯪꯗꯅ, ꯊꯃꯣꯏ ꯁꯣꯛꯅ ꯇꯦꯡꯊꯥ ꯅꯥꯑꯣꯏꯅꯅ ꯀꯞꯂꯛꯄꯗꯨ ꯇꯥꯔꯝꯃꯤ꯫ ꯁꯟꯖꯣꯏꯗꯨ ꯃꯃꯥꯏ ꯂꯩ ꯂꯩꯗꯨꯅ ꯀꯣꯏꯌꯦꯡ ꯌꯦꯡꯉꯤ, ꯀꯅꯥꯃꯠꯇ ꯂꯩꯕꯗꯤ ꯎꯔꯝꯗꯦ꯫ ꯃꯈꯣꯜꯗꯨꯗꯤ ꯇꯥꯔꯤ꯫ "ꯀꯅꯥꯅꯣ? ꯀꯅꯥꯅꯣ ꯅꯪꯕꯣ? ꯅꯁꯛꯇꯤ ꯎꯕ ꯐꯪꯗꯦ꯫ ꯀꯔꯤꯒꯤ ꯀꯞꯂꯤꯕꯅꯣ? ꯑꯩꯒꯤ ꯃꯥꯡꯗ ꯊꯣꯛꯂꯛꯑꯣ, ꯑꯗꯨꯒ ꯅꯪꯒꯤ ꯑꯋꯥꯕꯗꯣ ꯑꯩꯉꯣꯟꯗ ꯍꯥꯏꯌꯨ꯫ ꯑꯩ ꯅꯪꯒꯤ ꯅꯇꯦꯡ ꯁꯣꯏꯗꯅ ꯄꯥꯡꯒꯦ꯫" ꯅꯨꯄꯤꯗꯨ ꯀꯞꯄꯝꯕꯗꯨ ꯆꯞ ꯂꯦꯞꯈ꯭ꯔꯦ꯫ ꯉꯥꯏꯍꯥꯛꯇꯤ ꯄꯨꯝꯆꯤꯛ ꯆꯤꯛꯏ꯫ ꯁꯟꯖꯣꯏꯁꯨ ꯉꯥꯏꯍꯥꯛ ꯇꯨꯃꯤꯟ ꯂꯩ꯫ ꯈꯪꯍꯧꯗꯅ ꯅꯨꯄꯤ ꯈꯣꯟꯖꯦꯜꯗ, "ꯑꯩ ꯅꯪꯒꯤ ꯅꯇꯦꯡ ꯁꯣꯏꯗꯅ ꯂꯧꯒꯅꯤ, ꯑꯗꯨꯕꯨ ꯍꯧꯖꯤꯛꯇꯤ ꯑꯩ ꯀꯅꯥꯅꯣ ꯍꯥꯏꯕ ꯉꯝꯈꯤꯔꯣꯏ꯫" ꯁꯟꯖꯣꯏꯗꯨ ꯃꯁꯥꯗꯨ ꯄꯥꯈꯠꯂꯛꯄ ꯍꯦꯜꯂꯛꯏ꯫ ꯃꯁꯥꯗꯨ ꯐꯥꯊꯖꯗꯨꯅ ꯑꯃꯨꯛ ꯍꯥꯏꯔꯛꯏ, "ꯀꯅꯥꯅꯣ ꯅꯪꯕꯣ? ꯅꯁꯛꯁꯨ ꯎꯕ ꯐꯪꯗꯦ, ꯅꯈꯣꯜꯇꯅꯤ ꯇꯥꯔꯤꯕ꯫ ꯑꯩꯒꯤ ꯃꯥꯡꯗ ꯂꯦꯞꯂꯒ ꯑꯅꯤꯡꯕꯗꯣ ꯍꯥꯏꯌꯨ꯫" ꯈꯣꯟꯖꯦꯜ ꯑꯗꯨꯅ ꯑꯃꯨꯛ ꯍꯥꯏꯔꯛꯂꯝꯃꯤ, "ꯑꯩꯗꯤ ꯅꯪꯒꯤ ꯃꯥꯡꯗꯅꯦ ꯂꯦꯞꯂꯤꯕꯁꯦ꯫ ꯑꯩꯗꯤ ꯅꯪꯅ ꯎꯕ ꯐꯪꯂꯣꯏ꯫ ꯑꯩ ꯀꯅꯥꯅꯣ ꯍꯥꯏꯕꯁꯦ, ꯊꯦꯝ꯫" ꯋꯥ ꯍꯥꯏꯕ ꯂꯣꯏꯗ꯭ꯔꯤꯉꯩꯗ ꯁꯟꯖꯣꯏꯒꯤ ꯂꯦꯡꯖꯨꯝꯗ ꯀꯅꯥꯒꯨꯝꯕ ꯑꯃꯅ ꯈꯨꯠꯅ ꯇꯥꯞ ꯄꯥꯏꯔꯛꯏ꯫ ꯁꯟꯖꯣꯏꯗꯨ ꯇꯨꯡ ꯐꯠ ꯑꯣꯟꯊꯣꯔꯛꯄꯗ ꯊꯦꯝꯕꯗꯨ ꯃꯃꯤꯠ ꯂꯥꯎꯊꯣꯛꯇꯨꯅ ꯌꯦꯡꯂꯒ ꯂꯩꯔꯝꯃꯤ꯫ ꯃꯥꯅ ꯌꯦꯡꯂꯤꯕꯗꯨ ꯁꯟꯖꯣꯏꯗ ꯅꯠꯇꯦ, ꯁꯟꯖꯣꯏꯒꯤ ꯃꯃꯥꯡꯗꯅꯤ ꯊꯦꯝꯕꯅ ꯌꯦꯡꯂꯤꯕꯗꯨ꯫ ꯁꯟꯖꯣꯏꯁꯨ ꯊꯦꯝꯕꯗ ꯏꯉꯛ ꯉꯛꯅ ꯌꯦꯡꯂꯝꯕꯗꯒꯤ ꯊꯦꯝꯕꯅ ꯌꯦꯡꯂꯤꯕꯗꯨꯗ ꯇꯨꯡ ꯑꯣꯟꯊꯣꯛꯇꯨꯅ ꯌꯦꯡꯂꯛꯏ꯫ ꯑꯗꯨꯕꯨ ꯀꯅꯥꯁꯨ ꯎꯔꯝꯗꯦ꯫ ꯊꯦꯝꯕꯗꯨ ꯁꯟꯖꯣꯏꯒꯤ ꯃꯃꯥꯡꯗ ꯆꯈꯠꯈꯤ꯫ ꯁꯟꯖꯣꯏꯁꯨ ꯊꯦꯝꯕꯒꯤ ꯃꯇꯧꯗꯨꯗ ꯍꯣꯏ ꯃꯥꯏ ꯍꯥꯏꯗꯅ ꯃꯌꯥ ꯀꯥꯗꯨꯅ ꯉꯛꯅ ꯌꯦꯡꯂꯒ ꯊꯦꯝꯕꯗꯨ ꯁꯨꯝ ꯇꯞꯅ ꯇꯞꯅ ꯆꯠꯂꯝꯕꯗꯒꯤ ꯆꯞ ꯂꯦꯞꯇꯨꯅ ꯊꯦꯝꯕꯗꯨ ꯃꯤ ꯑꯃꯒ ꯋꯥꯔꯤ ꯁꯥꯟꯅꯕꯒꯨꯝ ꯃꯨꯔꯨꯝ ꯃꯨꯔꯨꯝ ꯁꯣꯜꯂꯤ꯫ ꯁꯟꯖꯣꯏꯁꯨ ꯇꯤꯉꯛ ꯇꯤꯉꯛ ꯌꯦꯡꯗꯨꯅ ꯊꯦꯝꯕꯒꯤ ꯃꯃꯥꯡꯗ ꯀꯅꯥ ꯂꯩꯒꯦ ꯍꯥꯏꯗꯨꯅ ꯀꯣꯏꯌꯦꯡꯁꯨ ꯌꯦꯡꯂꯤ꯫ ꯑꯗꯨꯕꯨ ꯀꯅꯥꯁꯨ ꯂꯩꯕ ꯎꯗꯦ꯫ ꯁꯟꯖꯣꯏꯅ ꯊꯦꯝꯕꯗ ꯀꯧꯏ, ꯃꯗꯨ ꯐꯥꯎꯕ ꯃꯨꯔꯨꯝ ꯃꯨꯔꯨꯝ ꯁꯣꯟꯕ ꯂꯦꯞꯂꯝꯗꯦ꯫ ꯁꯟꯖꯣꯏꯅ ꯁꯨꯝ ꯀꯧꯕꯗ ꯇꯥꯃꯜꯂꯛꯇꯕꯗꯒꯤ ꯊꯦꯝꯕꯒꯤ ꯃꯁꯥꯗꯨ ꯅꯣꯝꯗꯨꯅ ꯀꯧꯔꯝꯃꯤ꯫ ꯊꯦꯝꯕꯁꯨ ꯈꯪꯄ꯭ꯔꯦꯛ ꯈꯪꯗꯨꯅ ꯁꯟꯖꯣꯏꯗ ꯃꯨꯟꯅ ꯌꯦꯡꯉꯛꯏ꯫ ꯑꯗꯨꯒ ꯑꯃꯨꯛ ꯃꯃꯥꯡꯗ ꯐꯠ ꯌꯦꯡꯉꯤ ꯉꯥꯏꯍꯥꯛ꯫ ꯃꯁꯥꯒꯤ ꯍꯨꯃꯥꯡꯗꯨ ꯃꯈꯨꯠꯅ ꯅꯥꯟꯊꯗꯨꯅ ꯊꯦꯝꯕꯅ, "ꯇꯥꯃꯣ꯫" ꯃꯃꯥꯏꯗꯨ ꯑꯃꯨꯛ ꯃꯃꯥꯡꯗ ꯑꯣꯟꯊꯣꯛꯇꯨꯅ ꯌꯦꯡꯉꯤ, ꯃꯉꯛꯇꯨ ꯍꯣꯏ ꯍꯥꯏꯕꯒꯨꯝ ꯏꯜꯂꯤ꯫ ꯑꯗꯨꯒ ꯁꯟꯖꯣꯏꯗ ꯑꯃꯨꯛ ꯑꯣꯟꯁꯤꯜꯂꯛꯂꯒ ꯁꯣꯔ ꯁꯥꯡꯅ ꯍꯣꯟꯗꯣꯛꯂꯒ, "ꯑꯩꯅ ꯃꯇꯝ ꯈꯔ ꯑꯀꯤ ꯑꯈꯪ ꯇꯧꯈꯤꯕ, ꯅꯨꯡꯁꯨꯛ ꯅꯨꯡꯖꯥꯅꯅ ꯂꯩꯈꯤꯕ, ꯋꯥꯈꯜ ꯅꯨꯡꯉꯥꯏꯇꯅ ꯂꯩꯈꯤꯕꯁꯤꯡꯗꯣ ꯑꯇꯩꯒꯤ ꯅꯠꯇꯦ꯫ ꯇꯥꯃꯣꯗ ꯑꯩ ꯉꯁꯤꯗꯤ ꯑꯁꯦꯡꯕꯗꯣ ꯍꯥꯏꯔꯒꯦ꯫" ꯁꯟꯖꯣꯏꯗꯤ ꯊꯦꯝꯕꯅ ꯉꯥꯡꯂꯤꯕꯁꯤꯡꯗꯨ ꯃꯌꯥ ꯀꯥꯗꯨꯅ ꯇꯥꯔꯤ꯫ ꯊꯦꯝꯕꯅ ꯍꯧꯈꯤꯕ ꯃꯃꯥꯡꯗ ꯃꯉꯣꯟꯗ ꯊꯣꯛꯈꯤꯕ ꯋꯥꯔꯤꯁꯤꯡ ꯑꯗꯨ ꯗꯥꯏꯔꯤꯗꯨꯒꯤꯁꯨ ꯌꯥꯎꯅ ꯑꯃꯠꯇ ꯆꯤꯊꯗꯅ ꯇꯝꯂꯝꯃꯤ꯫ ꯁꯟꯖꯣꯏꯗꯤ ꯊꯦꯝꯕꯒꯤ ꯋꯥꯔꯤꯗꯨꯗ ꯃꯁꯥꯗꯨ ꯇꯨ ꯆꯨꯡꯈꯤꯕ ꯈꯪꯍꯧꯗꯦ꯫ ꯉꯁꯥꯏ ꯃꯈꯩ ꯃꯥꯗꯤ ꯑꯁꯦꯡꯕ ꯃꯤ ꯑꯣꯏꯅ ꯈꯜꯂꯨꯕꯅꯤ꯫ ꯊꯦꯝꯕꯒꯤ ꯋꯥꯔꯤꯁꯤꯡꯗꯨ ꯇꯥꯔꯨꯕꯗ ꯁꯟꯖꯣꯏꯗꯨ ꯃꯁꯥꯗ ꯑꯀꯤꯕ ꯈꯔꯗꯤ ꯐꯥꯎꯔꯛꯏ꯫ ꯁꯟꯖꯣꯏꯗꯤ ꯊꯦꯝꯕꯅ ꯂꯤꯔꯤꯕ ꯋꯥꯔꯤꯗꯨ ꯃꯪꯒꯨꯝꯅ ꯇꯧꯔꯤ꯫ ꯊꯦꯝꯕꯅ, "ꯇꯥꯃꯣ, ꯑꯩ ꯋꯥ ꯑꯃꯇ ꯍꯥꯏꯖꯒꯦ꯫ ꯑꯩ ꯇꯥꯃꯣꯗ ꯅꯠꯇꯅ ꯑꯩꯅ ꯈꯪꯅꯤꯡꯂꯤꯕ ꯑꯁꯦ ꯈꯪꯅꯕ ꯍꯣꯠꯅꯕꯗ ꯇꯥꯃꯣꯒꯤ ꯃꯇꯦꯡ ꯌꯥꯎꯗ꯭ꯔꯕꯗꯤ ꯑꯩ ꯄꯥꯡꯒꯜ ꯊꯣꯛꯄ ꯉꯝꯂꯔꯣꯏ꯫ ꯑꯩ ꯅꯨꯄꯤ ꯑꯁꯤꯒꯤ ꯃꯇꯦꯡ ꯄꯥꯡꯅꯤꯡꯏ꯫ ꯃꯍꯥꯛꯀꯤ ꯊꯋꯥꯏ ꯑꯁꯤꯅ ꯂꯥꯏꯔꯝꯂꯦꯟꯗ ꯅꯨꯡꯉꯥꯏꯅ ꯂꯩꯈꯤꯕꯗꯣ ꯅꯅꯥꯎ ꯄꯥꯝꯃꯤ꯫ ꯇꯥꯃꯣꯁꯨ ꯅꯨꯄꯤꯁꯤꯕꯨ ꯑꯃꯗꯤ ꯅꯅꯥꯎꯕꯨ ꯅꯨꯡꯁꯤꯕꯤꯗꯨꯅ ꯅꯅꯥꯎꯒꯤ ꯋꯥꯁꯦ ꯌꯥꯕꯤꯌꯨ꯫" ꯁꯟꯖꯣꯏꯅ, "ꯊꯦꯝꯕ, ꯀꯔꯤꯅꯣ ꯅꯪꯅ ꯄꯥꯝꯂꯤꯕꯁꯤ ꯃꯇꯦꯡꯁꯦ? ꯊꯋꯥꯏꯁꯤꯅ ꯄꯥꯝꯂꯤꯕꯁꯤꯅ ꯀꯔꯤꯅꯣ? ꯑꯩꯁꯨ ꯏꯅꯥꯎꯅ ꯍꯥꯏꯕꯗꯣ ꯃꯇꯦꯡ ꯁꯣꯏꯗꯅ ꯄꯥꯡꯒꯦ꯫ ꯍꯥꯏꯌꯨ, ꯅꯪꯒꯤ ꯑꯄꯥꯝꯕ ꯑꯩ ꯁꯣꯏꯗꯅ ꯄꯥꯡꯒꯦ꯫" ꯊꯦꯝꯕ ꯍꯔꯥꯎꯅ, "ꯇꯥꯃꯣ, ꯌꯥꯝ ꯅꯨꯡꯉꯥꯏꯖꯔꯦ꯫ ꯀꯥ ꯆꯥꯎꯕꯅ ꯁꯤꯗꯒꯤ ꯈꯔ ꯆꯠꯂꯒ ꯈꯨꯜ ꯑꯃ ꯂꯩ ꯍꯥꯏ꯫ ꯈꯨꯜꯗꯣ ꯊꯧꯗꯣꯛ ꯑꯃꯗꯒꯤ ꯃꯤ ꯑꯃꯠꯇ ꯂꯩꯕ ꯉꯝꯅꯗꯅ ꯈꯨꯜ ꯑꯗꯨ ꯊꯥꯗꯣꯛꯇꯨꯅ ꯆꯦꯟꯅꯈ꯭ꯔꯦ ꯍꯥꯏ꯫ ꯃꯐꯝ ꯑꯗꯨ ꯑꯍꯟ ꯑꯃꯈꯛꯇꯤ ꯂꯩ ꯍꯥꯏ꯫ ꯇꯥꯃꯣ, ꯑꯩꯅ ꯈꯪꯅꯤꯡꯂꯤꯕꯁꯦ ꯑꯍꯟ ꯑꯗꯨꯒꯤ ꯃꯅꯥꯛꯇ ꯆꯠꯇꯨꯅ ꯈꯔꯗꯤ ꯈꯪꯕ ꯌꯥꯏ ꯈꯜꯂꯤ꯫ ꯑꯩꯅ ꯈꯟꯕꯗ ꯅꯨꯄꯤ ꯑꯁꯤ ꯈꯨꯜ ꯑꯗꯨꯗꯒꯤ ꯑꯣꯏꯒꯗ꯭ꯔꯥ ꯍꯥꯏꯅ ꯆꯤꯡꯅꯩ꯫ ꯑꯩ ꯏꯊꯟꯇ ꯆꯠꯂꯨꯒꯦ ꯈꯟꯕꯁꯨ ꯏꯊꯟꯇꯗꯤ ꯃꯐꯝ ꯑꯗꯨ ꯇꯥꯟꯅ ꯆꯠꯄꯗꯤ ꯉꯝꯒꯗꯕ ꯃꯥꯟꯗꯦ꯫ ꯑꯗꯨꯅ ꯇꯥꯃꯣꯒꯤ ꯃꯇꯦꯡ ꯄꯥꯝꯖꯩ꯫" ꯁꯟꯖꯣꯏꯅ, "ꯑꯍꯟ ꯑꯗꯨꯕꯨ ꯍꯧꯖꯤꯛꯐꯥꯎ ꯂꯩꯔꯤ ꯍꯥꯏꯕ꯭ꯔꯅꯦ?" ꯊꯦꯝꯕꯅ, "ꯇꯥꯃꯣ, ꯇꯥꯃꯣ ꯁꯨꯅꯤꯜꯅꯗꯤ ꯀꯥ ꯆꯥꯎꯕꯗ ꯑꯍꯟꯗꯣ ꯂꯩꯔꯤꯗꯤ ꯍꯥꯏ ꯍꯥꯏ꯫ ꯀꯥꯁꯨ ꯐꯖꯅ ꯈꯪꯗꯦ, ꯇꯥꯃꯣ ꯁꯨꯅꯤꯜꯅ ꯍꯥꯏꯔꯝꯕꯅꯤ ꯍꯥꯏ꯫" ꯁꯟꯖꯣꯏ ꯋꯥꯈꯜ ꯉꯥꯏꯍꯥꯛ ꯈꯜꯂꯒ, "ꯐꯔꯦ, ꯅꯪꯅ ꯑꯗꯨ ꯌꯧꯔꯕꯗꯤ ꯅꯨꯄꯤ ꯑꯗꯨꯒꯤ ꯃꯇꯦꯡ ꯄꯥꯡꯕꯗꯣ ꯑꯩꯁꯨ ꯌꯥꯎꯔꯒꯦ꯫ ꯇꯧꯕꯇꯕꯨ ꯃꯐꯝ ꯑꯗꯨꯗ ꯆꯠꯄꯗꯨꯗꯤ ꯈꯨꯔꯥ ꯆꯥꯎꯕꯒ ꯇꯥꯟꯅꯈꯤꯁꯤ꯫ ꯑꯩꯈꯣꯏꯅ ꯃꯐꯝꯗꯨꯗ ꯍꯥꯊꯨ ꯍꯥꯊꯨ ꯆꯪꯁꯤꯟꯕ ꯍꯥꯏꯕꯁꯦ ꯈꯨꯗꯣꯡ ꯊꯤꯅꯤꯡꯉꯥꯏ ꯑꯣꯏꯒꯅꯤ꯫ ꯑꯩꯗꯤ ꯈꯨꯔꯥ ꯆꯥꯎꯕꯗ ꯋꯥ ꯂꯣꯠꯄꯗꯤ ꯄꯥꯝꯗꯦ꯫ ꯍꯌꯦꯡ ꯈꯪꯅꯔꯛꯂꯕ ꯃꯇꯝꯗ ꯅꯪꯁꯨ ꯑꯩꯁꯨ ꯃꯈꯣꯏꯅ ꯂꯥꯟꯅ ꯈꯟꯈꯤꯅꯤ꯫ ꯑꯩꯅ ꯍꯥꯏꯔꯤꯕ ꯑꯁꯤꯗ ꯅꯪ ꯀꯔꯤ ꯈꯜꯂꯤ? ꯍꯥꯏꯌꯨꯅꯦ꯫" ꯊꯦꯝꯕꯗꯨ ꯇꯨꯃꯤꯟ ꯂꯩ꯫ ꯀꯥ ꯆꯥꯎꯕꯗꯗꯤ ꯋꯥꯐꯝꯁꯦ ꯍꯥꯏꯍꯟꯅꯤꯡꯗꯦ꯫ ꯍꯥꯏꯔꯨꯕ ꯃꯇꯝꯗꯁꯨ ꯊꯥꯖꯕꯤꯔꯛꯑꯣꯏ꯫ ꯈꯨꯜ ꯑꯗꯨꯗ ꯆꯠꯀꯦ ꯍꯥꯏꯕꯁꯨ ꯌꯥꯔꯛꯑꯣꯏ꯫ ꯑꯩ ꯍꯧꯖꯤꯛ ꯀꯔꯤ ꯇꯧꯒꯅꯤ? ꯑꯩꯅ ꯅꯤꯡꯖꯔꯤꯕꯁꯤ ꯊꯨꯡꯕ ꯉꯝꯂꯔꯣꯏꯗꯕ꯭ꯔꯥ? ꯁꯟꯖꯣꯏꯅ, "ꯊꯦꯝꯕ, ꯀꯩꯗꯧꯔꯒꯦ ꯎꯪꯉꯒ ꯂꯩꯔꯤꯕꯗꯣ? ꯀꯩꯁꯨ ꯈꯟꯒꯅꯨ꯫ ꯋꯥꯔꯤꯗꯨ ꯈꯨꯔꯥ ꯆꯥꯎꯕꯗ ꯐꯖꯅ ꯁꯥꯁꯤ꯫ ꯊꯤꯀꯥ ꯁꯨꯅꯤꯜꯁꯨ ꯑꯩꯈꯣꯏ ꯊꯦꯡꯅꯔꯕꯅꯤꯅ ꯋꯥꯔꯤ ꯐꯖꯅ ꯁꯥꯕꯗ ꯈꯨꯔꯥꯁꯨ ꯁꯣꯏꯗꯅ ꯌꯥꯔꯛꯀꯅꯤꯗ꯫ ꯐꯔꯦꯁꯦ, ꯀꯔꯤꯝꯇ ꯈꯜꯂꯨꯅꯨ꯫ ꯅꯣꯡꯁꯨ ꯉꯥꯜꯂꯅꯤ, ꯊꯦꯡꯂꯦ, ꯆꯪꯅꯕ ꯇꯧꯔꯁꯤ꯫ ꯅꯣꯡꯉꯥꯜꯂꯒ ꯏꯟꯊꯤꯖꯅ ꯀꯀꯥꯒ ꯋꯥꯔꯤ ꯁꯥꯔꯁꯤ꯫" ꯑꯁꯤ ꯍꯥꯏꯗꯨꯅ ꯁꯟꯖꯣꯏꯗꯨ ꯆꯪꯕꯒꯤ ꯈꯣꯡꯀꯥꯞ ꯑꯃꯅꯤ ꯊꯥꯡꯉꯤ꯫ ꯊꯦꯝꯕꯗꯨ ꯀꯔꯤꯝꯇ ꯈꯨꯝꯃꯛꯇꯕꯗꯨꯗ ꯃꯅꯤꯡ ꯑꯣꯟꯊꯣꯛꯇꯨꯅ ꯌꯦꯡꯂꯨꯕꯗ ꯊꯦꯝꯕꯗꯨ ꯃꯨꯔꯨꯝ ꯃꯨꯔꯨꯝ ꯁꯣꯟꯗꯨꯅ ꯃꯤ ꯑꯃꯒ ꯋꯥꯔꯤ ꯁꯥꯟꯅꯕꯒꯨꯝ ꯇꯧ꯫ ꯁꯟꯖꯣꯏꯗꯨ ꯊꯦꯝꯕꯒꯤ ꯃꯅꯥꯛ ꯆꯪꯁꯤꯜꯂꯛꯇꯨꯅ ꯊꯦꯝꯕꯒꯤ ꯂꯦꯡꯖꯨꯝꯗ ꯅꯣꯝꯗꯨꯅ ꯊꯦꯝꯕꯕꯨ ꯀꯧꯔꯛꯏ꯫ ꯊꯦꯝꯕꯗꯨ ꯈꯪꯄ꯭ꯔꯦꯛ ꯈꯪꯅ ꯑꯣꯟꯊꯣꯔꯛꯏ꯫ ꯁꯟꯖꯣꯏꯁꯨ ꯊꯦꯝꯕꯒꯤ ꯃꯇꯧꯗꯨ ꯅꯨꯡꯉꯥꯏꯖꯗꯦ꯫ ꯊꯋꯥꯏ ꯑꯗꯨ ꯃꯥꯅ ꯎꯗ꯭ꯔꯕꯁꯨ ꯊꯦꯝꯕꯗꯗꯤ ꯎꯍꯜꯂꯤ ꯍꯥꯏꯕ ꯈꯪꯏ꯫ ꯁꯟꯖꯣꯏꯅ ꯊꯦꯝꯕꯒꯤ ꯃꯈꯨꯠ ꯄꯥꯏꯗꯨꯅ ꯊꯦꯝꯕꯗꯨ ꯇꯨꯡ ꯍꯟ ꯍꯟꯗꯨꯅ ꯌꯦꯡꯂꯒ ꯇꯨꯝꯐꯝ ꯁꯪ ꯇꯝꯅ ꯆꯠꯈꯤ꯫ ꯊꯋꯥꯏ ꯑꯗꯨꯁꯨ ꯃꯥꯒꯤ ꯅꯤꯡꯕ ꯊꯨꯡꯒꯗꯧꯔꯦ ꯈꯟꯗꯨꯅ ꯃꯣꯃꯣꯟ ꯅꯣꯛꯇꯨꯅ ꯈꯣꯡꯅꯥꯡ ꯇꯝꯅ ꯇꯞꯅ ꯇꯞꯅ ꯆꯠꯈꯤꯔꯝꯃꯤ꯫ ꯁꯣꯝꯗꯅ ꯊꯤꯀꯥ ꯔꯟꯖꯤꯠ ꯃꯥꯒꯤ ꯐꯃꯨꯡꯗ ꯅꯨꯡꯉꯥꯏꯅ ꯇꯨꯝꯂꯤ꯫ ꯃꯇꯝꯗꯨꯗ, "ꯍꯧꯖꯤꯛꯇꯤ ꯅꯪ ꯀꯗꯥꯏꯗ ꯆꯦꯟꯒꯗꯧꯔꯤ? ꯅꯪꯅ ꯑꯩꯕꯨ ꯀꯔꯤꯁꯨ ꯂꯩꯇꯅ ꯑꯩꯕꯨ ꯅꯨꯡꯁꯤꯕ ꯃꯥꯒꯤ ꯃꯃꯥꯡꯃꯛꯇꯗ ꯑꯩꯕꯨ ꯏꯖꯠ ꯃꯥꯡꯍꯟꯕꯤꯔꯒ, ꯇꯝꯊꯤꯅ ꯑꯣꯠꯄꯤꯔꯒ, ꯊꯧꯔꯤꯅ ꯑꯃꯨꯛ ꯌꯥꯟꯁꯤꯟꯗꯨꯅ ꯍꯥꯠꯇꯣꯛꯄꯤꯈꯤꯕ꯫ ꯑꯩꯒꯤ ꯋꯥ ꯇꯥꯕꯤꯈꯤꯗꯕꯗꯨ ꯍꯧꯖꯤꯛꯇꯤ ꯅꯁꯥꯒꯤ ꯅꯔꯥꯜ ꯃꯇꯨꯡ ꯏꯟꯅ ꯅꯪꯒꯤ ꯍꯤꯡꯐꯝ ꯂꯩꯔꯔꯣꯏ꯫ ꯆꯠꯂꯣ, ꯅꯪꯒꯤ ꯍꯤꯡꯅꯕꯒꯤ ꯂꯝꯕꯤ ꯊꯤꯍꯧꯔꯣ꯫ ꯑꯩꯒꯤ ꯏꯈꯨꯠꯃꯛꯅ ꯅꯪꯕꯨ ꯑꯩꯅ ꯂꯃꯟ ꯁꯣꯏꯗꯅ ꯈꯨꯝꯒꯅꯤ꯫" ꯈꯣꯟꯖꯦꯜ ꯑꯃꯅ ꯈꯥꯛꯅ ꯈꯥꯛꯅ ꯅꯣꯛꯇꯨꯅ ꯂꯥꯎꯔꯛꯂꯤ꯫ ꯔꯟꯖꯤꯠ ꯃꯪꯑꯣꯏ ꯍꯥꯑꯣꯏ ꯐꯨꯛ ꯂꯣꯡꯅ ꯍꯧꯒꯠꯂꯛꯏ꯫ ꯃꯁꯥꯗꯨꯁꯨ ꯍꯨꯃꯥꯡꯅ ꯄꯨꯡꯂꯨꯞ ꯂꯨꯞꯄꯤ꯫ ꯃꯤꯍꯨꯜꯁꯨ ꯀꯟꯅ ꯀꯟꯅ ꯆꯣꯡꯈꯠꯂꯛꯏ꯫ ꯃꯁꯥꯒꯤ ꯍꯨꯃꯥꯡꯁꯤꯡꯗꯨ ꯃꯈꯨꯠꯅ ꯇꯞꯅ ꯅꯥꯟꯊꯔꯤ꯫ ꯇꯥꯂꯛ ꯑꯗꯨꯗ ꯃꯩꯁꯨ ꯃꯨꯠꯈꯤ꯫ ꯃꯩ ꯍꯦꯛ ꯃꯨꯠꯈꯤꯕꯒ ꯀꯥꯡꯈꯗ ꯈꯨꯖꯤꯟꯅ ꯈꯣꯠꯄꯒꯨꯝ ꯃꯈꯣꯜ ꯇꯥꯔꯛꯏ꯫ ꯇꯧꯔꯤꯕ ꯃꯇꯧ ꯑꯗꯨ ꯔꯟꯖꯤꯠ ꯃꯃꯤꯠ ꯂꯥꯎꯊꯣꯛꯇꯨꯅ ꯃꯃꯥꯏꯗꯨ ꯍꯨꯠ ꯍꯨꯠ ꯂꯩꯗꯨꯅ ꯌꯦꯡꯂꯤ꯫ ꯔꯟꯖꯤꯠ ꯃꯈꯥꯗ ꯈꯣꯠꯂꯛꯂꯤꯕ ꯑꯗꯨ ꯌꯦꯡꯗꯤ ꯌꯦꯡꯅꯤꯡ, ꯀꯤꯁꯨ ꯀꯤ꯫ ꯑꯁꯨꯝ ꯈꯟꯖꯥꯟꯅꯔꯒ ꯂꯩꯔꯤꯉꯩꯗ ꯃꯈꯥꯗ ꯈꯣꯠꯂꯝꯕ ꯑꯗꯨ ꯆꯞ ꯂꯦꯞꯈ꯭ꯔꯦ꯫ ꯔꯟꯖꯤꯠꯁꯨ ꯇꯨꯃꯤꯟꯅ ꯂꯦꯞꯈꯤꯕꯗꯨꯗ ꯃꯁꯥꯒꯤ ꯃꯤꯍꯨꯜꯗꯨ ꯐꯥꯊꯖꯗꯨꯅ ꯃꯈꯥꯗ ꯀꯔꯤꯅꯣ ꯍꯥꯏꯕꯗꯨ ꯌꯦꯡꯂꯒꯦ ꯍꯥꯏꯗꯨꯅ ꯀꯥꯡꯈꯜꯗꯨ ꯍꯥꯏꯗꯣꯔꯛꯏ꯫ ꯔꯟꯖꯤꯠꯁꯨ ꯃꯈꯥꯗ ꯌꯦꯡꯒꯦ ꯇꯧꯕꯒ ꯃꯩꯁꯨ ꯐꯠ ꯂꯥꯛꯏ꯫ ꯃꯩ ꯈꯪꯂꯥꯛ ꯂꯥꯛꯄꯗꯨꯗ ꯃꯈꯥꯗ ꯄꯥꯛꯊꯔꯒ ꯌꯦꯡꯒꯦꯅ ꯇꯧꯔꯝꯕꯗꯨꯒ ꯃꯩ ꯂꯥꯛꯄꯒ ꯆꯥꯟꯅꯗꯨꯅ ꯐꯃꯨꯡꯗꯒꯤ ꯀꯨꯝꯊꯔꯒ ꯐꯃꯨꯡ ꯃꯈꯥꯗ ꯌꯦꯡꯂꯤ꯫ ꯀꯔꯤꯝꯇ ꯇꯧꯔꯛꯇꯕꯗꯨꯗ ꯃꯥꯒꯤ ꯋꯥꯈꯜ ꯑꯣꯏꯔ ꯃꯥꯜꯂꯦ ꯈꯟꯗꯨꯅ ꯐꯃꯨꯡꯗ ꯀꯥꯈꯠꯇꯨꯅ ꯇꯨꯝꯅꯕ ꯍꯣꯠꯅꯔꯝꯃꯤ꯫ ꯃꯃꯤꯠ ꯎꯏꯁꯤꯟꯒꯦ ꯍꯦꯛ ꯇꯧꯕꯒ ꯃꯃꯪꯗ ꯎꯈꯤꯕꯁꯤꯡ ꯑꯗꯨ ꯈꯪꯅꯤꯡ ꯅꯤꯡꯁꯤꯡꯂꯛꯇꯨꯅ ꯑꯃꯨꯛ ꯃꯃꯤꯠꯇꯨ ꯈꯪꯄꯥꯡ ꯄꯥꯡꯉꯛꯇꯨꯅ ꯐꯨꯛ ꯍꯧꯒꯠꯂꯛꯏ꯫ ꯔꯟꯖꯤꯠꯇꯨ ꯃꯁꯥꯗꯨ ꯏꯍꯩ ꯍꯩꯅꯖꯗꯦ, ꯃꯣꯟꯗꯨꯗ ꯃꯅꯝ ꯅꯝꯗꯨꯅ ꯑꯃꯨꯛ ꯍꯤꯞꯊꯔꯛꯏ꯫ ꯐꯣꯟꯗ ꯄꯨꯡ ꯀꯌꯥ ꯇꯥꯔꯒꯅ ꯌꯦꯡꯕꯗ ꯄꯨꯡ 2 ꯇꯥꯗꯧꯔꯦ꯫ "ꯑꯁ, ꯁꯤꯗꯤ ꯅꯣꯡꯉꯥꯟꯗꯧꯔꯦ, ꯉꯥꯏꯍꯥꯛ ꯇꯨꯝꯗ꯭ꯔꯗꯤ ꯌꯥꯔꯔꯣꯏ" ꯑꯁꯤ ꯈꯟꯗꯨꯅ ꯇꯨꯝꯃꯒꯦꯅ ꯑꯃꯨꯛ ꯍꯤꯞꯊꯔꯛꯏ꯫ ꯔꯟꯖꯤꯠꯇꯨ ꯀꯥꯕꯛ ꯀꯥꯕꯛ ꯇꯨꯝꯊꯔꯨꯔ ꯃꯥꯜꯂꯦ꯫ ꯃꯪꯑꯣꯏ ꯍꯥꯑꯣꯏ ꯃꯁꯥꯗ ꯁꯨꯞꯂꯤꯕ ꯐꯩꯖꯨꯞꯇꯨ ꯇꯞꯅ ꯇꯞꯅ ꯃꯊꯟꯇ ꯆꯤꯡꯊꯈꯤ꯫ ꯔꯟꯖꯤꯠꯅ ꯀꯔꯤꯝꯇ ꯈꯟꯗꯅ ꯑꯃꯨꯛ ꯆꯤꯡꯈꯠꯂꯒ ꯁꯨꯞꯄꯤ꯫ ꯆꯤꯡꯈꯠꯈꯤꯕ ꯐꯩꯖꯨꯞꯇꯨ ꯃꯈꯥꯗ ꯈꯪꯆꯤꯡ ꯆꯤꯡꯊꯈꯤ꯫ ꯔꯟꯖꯤꯠꯁꯨ ꯈꯪꯕꯣꯏ ꯂꯥꯛꯄꯣꯏ ꯐꯨꯛ ꯍꯧꯒꯠꯂꯛꯏ꯫ ꯇꯥꯟꯖꯥꯗꯨꯗ ꯃꯩꯁꯨ ꯑꯃꯨꯛ ꯃꯨꯠꯈꯤ꯫ ꯃꯩ ꯃꯨꯠꯈꯤꯕꯗꯨꯗ ꯔꯟꯖꯤꯠꯁꯨ ꯍꯟꯗꯛꯇꯤ ꯀꯤꯈꯠꯂꯛꯑꯦ꯫ ꯇꯥꯟꯖꯥꯗꯨꯗ ꯌꯥꯝꯅ ꯅꯛꯅ ꯅꯨꯄꯤ ꯑꯃꯅ ꯀꯔꯤꯅꯣ ꯈꯪꯗꯕ ꯃꯔꯣꯜ ꯂꯣꯜꯂꯗꯨꯅ ꯀꯞꯄꯛꯏ꯫ ꯔꯟꯖꯤꯠꯁꯨ ꯇꯧꯔꯤꯕ ꯃꯇꯧ ꯑꯗꯨꯗ ꯁꯨꯝ ꯀꯤꯈꯠꯂꯛꯂꯗꯨꯅ ꯂꯥꯎꯒꯦ ꯇꯧꯕꯁꯨ ꯃꯆꯤꯟ ꯃꯔꯩꯗꯨ ꯀꯤꯃꯟꯈꯤꯕꯒꯤ ꯃꯌꯥꯏꯅ ꯐꯥꯖꯤꯟꯈ꯭ꯔꯦ꯫ ꯀꯅꯥꯅꯣ ꯌꯦꯡꯅꯤꯡꯃꯟꯈ꯭ꯔꯗꯨꯅ ꯔꯟꯖꯤꯠꯅ ꯃꯥꯒꯤ ꯐꯣꯟꯗꯨ ꯐ꯭ꯂꯥꯁ ꯊꯥꯟꯒꯦ ꯈꯟꯗꯨꯅ ꯐꯣꯟꯗꯨ ꯃꯥꯔꯛꯏ꯫ ꯉꯁꯥꯏ ꯄꯨꯡ ꯌꯦꯡꯂꯒ ꯃꯣꯟ ꯃꯈꯥꯗ ꯊꯝꯂꯝꯕꯗꯨ ꯍꯧꯖꯤꯛ ꯊꯦꯡꯅꯗꯕ ꯑꯗꯨꯗ ꯃꯈꯨꯠ ꯑꯅꯤ ꯆꯪꯅ ꯊꯤꯔꯛꯏ꯫ ꯁꯨꯝ ꯃꯥꯔꯛꯄꯗ ꯀꯥꯡꯊꯣꯟ ꯃꯅꯥꯛ ꯌꯧꯁꯤꯜꯂꯛꯄꯗ ꯃꯤꯒꯤ ꯃꯈꯨꯠ ꯃꯥꯟꯕ ꯆꯣꯠ ꯆꯣꯠ ꯂꯥꯎꯕ ꯌꯥꯝꯅꯁꯨ ꯏꯪꯕ ꯑꯃꯗ ꯇꯥꯞ ꯄꯥꯏꯁꯤꯜꯂꯨꯏ꯫ ꯔꯟꯖꯤꯠꯅ ꯀꯔꯤꯅꯣꯅ ꯁꯨꯝ ꯃꯥꯈꯠꯂꯨꯕꯗ ꯃꯤꯒꯤ ꯈꯨꯗꯥꯡ ꯑꯣꯏꯔꯝꯕꯗꯨꯗ ꯃꯈꯨꯠꯇꯨ ꯈꯪꯊꯥ ꯊꯥꯗꯣꯛꯇꯨꯅ ꯂꯩꯖꯕꯤ ꯊꯥꯗꯨꯅ ꯃꯃꯤꯠꯇꯨ ꯃꯈꯨꯠꯅ ꯈꯨꯝꯖꯤꯜꯂꯒ ꯈꯪꯂꯥꯎ ꯂꯥꯎꯔꯛꯏ꯫ ꯇꯥꯟꯖꯥꯗꯨꯗ ꯃꯩꯁꯨ ꯂꯥꯛꯏ꯫ ꯃꯥꯒꯤ ꯅꯨꯄꯤꯗꯨꯁꯨ ꯂꯥꯎꯕꯗꯨ ꯇꯥꯔꯗꯨꯅ ꯐꯨꯛ ꯍꯧꯒꯠꯂꯒ ꯃꯥꯒꯤ ꯅꯨꯄꯥꯗꯨꯅ ꯂꯥꯎꯔꯛꯄꯗꯨꯗ ꯀꯩꯗꯧꯔꯕꯅꯣ ꯍꯥꯏꯗꯨꯅ ꯌꯦꯡꯂꯛꯄꯗ ꯃꯥꯒꯤ ꯅꯨꯄꯥꯅ ꯈꯨꯌꯥꯗ ꯃꯈꯣꯡ ꯇꯥꯁꯤꯟꯗꯨꯅ ꯃꯃꯤꯠ ꯈꯨꯝꯖꯤꯟꯗꯨꯅ ꯇꯥꯁꯤꯜꯂꯒ ꯂꯩꯔꯝꯕꯗꯨ ꯎꯕꯗ ꯄꯥꯈꯠꯄꯣꯏ ꯀꯩꯕꯣꯏ ꯃꯄꯨꯔꯣꯏꯕꯒꯤ ꯃꯅꯥꯛꯇ ꯆꯦꯟꯁꯤꯜꯂꯛꯏ꯫ ꯇꯝꯐꯥꯅ, "ꯇꯥꯃꯣ, ꯀꯩꯗꯧꯔꯒꯦꯁꯦ? ꯅꯈꯨꯠꯁꯦ ꯑꯝꯇ ꯂꯧꯊꯣꯛꯑꯣ꯫ ꯀꯩꯅꯣ ꯇꯧꯕꯤꯔꯤꯁꯤꯕꯣ? ꯁꯦ, ꯅꯈꯨꯠꯁꯦ ꯑꯝꯇ ꯂꯧꯊꯣꯛꯑꯣꯕ꯫ ꯀꯩꯗꯧꯔꯒꯦ ꯅꯪꯕꯣ?" ꯇꯝꯐꯥꯅ ꯔꯟꯖꯤꯠꯀꯤ ꯃꯈꯨꯠꯇꯨ ꯂꯧꯊꯣꯛꯅꯕ ꯍꯣꯠꯅꯔꯤ꯫ ꯔꯟꯖꯤꯠꯇꯤ ꯃꯥꯒꯤ ꯅꯨꯄꯤꯅ ꯃꯈꯨꯠ ꯂꯧꯊꯣꯛꯂꯤꯕ ꯑꯗꯨ ꯀꯤꯃꯟꯈꯤꯕꯒꯤ ꯃꯌꯥꯏꯅ ꯃꯈꯨꯠꯇꯨ ꯂꯧꯊꯣꯛꯇꯅꯕ ꯀꯟꯅ ꯃꯨꯛꯇꯨꯅ ꯂꯩꯔꯤ꯫ ꯔꯟꯖꯤꯠ ꯄꯥꯈꯠꯅ, "ꯑꯩ ꯂꯥꯜꯂꯦ, ꯑꯩꯕꯨ ꯑꯃꯨꯛꯇ ꯉꯥꯛꯄꯤꯌꯨ, ꯑꯩ ꯌꯥꯝꯅ ꯂꯥꯟꯈ꯭ꯔꯦ꯫" ꯃꯄꯨꯔꯣꯏꯕꯅ ꯍꯥꯏꯔꯤꯕ ꯃꯌꯥꯝꯗꯨ ꯇꯝꯐꯥꯗꯤ ꯉꯛꯇꯨꯅ ꯔꯟꯖꯤꯠꯇ ꯃꯨꯟꯅ ꯌꯦꯡꯂꯒ ꯂꯩ꯫ ꯑꯃꯨꯛ ꯃꯈꯨꯠꯇꯨ ꯇꯝꯐꯥꯅ ꯅꯝꯗꯅ ꯂꯧꯊꯣꯛꯂꯦ꯫ ꯔꯟꯖꯤꯠꯇꯤ ꯃꯈꯨꯠ ꯂꯧꯊꯣꯛꯈ꯭ꯔꯕꯁꯨ ꯃꯃꯤꯠꯇꯨ ꯎꯏꯁꯤꯟꯗꯨꯅ ꯃꯁꯥꯗꯨ ꯇꯥꯁꯤꯜꯂꯒ ꯂꯩꯔꯤ꯫ ꯇꯝꯐꯥꯁꯨ ꯂꯥꯏ ꯇꯤꯟ ꯅꯤꯡꯕꯤ ꯊꯥꯖꯕꯅꯤꯅ ꯃꯥꯒꯤ ꯃꯄꯨꯔꯣꯏꯕꯕꯨ ꯀꯔꯤꯒꯨꯝꯕ ꯈꯔꯗꯤ ꯇꯧꯔꯦ ꯈꯪꯂꯗꯨꯅ ꯐꯃꯨꯡꯗꯒꯤ ꯀꯨꯝꯊꯔꯒ ꯈꯣꯏꯖꯨ ꯂꯩꯈꯥꯝꯗꯨ ꯄ꯭ꯔꯞ ꯄ꯭ꯔꯞ ꯂꯧꯔꯨꯔꯒ ꯃꯄꯨꯔꯣꯏꯕꯒꯤ ꯃꯅꯥꯛꯇ ꯄꯨꯁꯤꯜꯂꯛꯂꯝꯂꯒ ꯀꯥꯗꯨ ꯁꯤꯟ ꯊꯨꯡꯅ ꯃꯈꯨꯠꯇꯨꯅ ꯍꯥꯏꯗꯣꯛ ꯍꯥꯏꯗꯣꯛꯇꯨꯅ ꯆꯠꯂꯝꯂꯒ ꯃꯄꯨꯔꯣꯏꯕꯒꯤ ꯀꯥꯡꯈꯗ ꯈꯣꯏꯖꯨ ꯂꯩꯈꯥꯝꯗꯨ ꯊꯝꯃꯤ꯫ ꯔꯟꯖꯤꯠꯇꯤ ꯈꯣꯏꯖꯨ ꯂꯩꯈꯥꯝꯗꯨꯒꯤ ꯃꯅꯝꯗꯨ ꯈꯥꯡꯕ ꯉꯝꯗ꯭ꯔꯗꯨꯅ ꯃꯅꯥꯇꯣꯟꯗꯨ ꯃꯦꯟꯁꯤꯜꯂꯤ꯫ ꯃꯥꯒꯤ ꯅꯨꯄꯤꯗ ꯌꯦꯡꯉꯛꯇꯨꯅ ꯄꯨꯊꯣꯛꯈꯣ ꯍꯥꯏꯕꯒꯨꯝ ꯃꯈꯨꯠ ꯅꯥꯝꯃꯅ ꯃꯅꯥꯇꯣꯟ ꯃꯦꯜꯂꯒ ꯅꯥꯝꯃꯅ ꯄꯨꯊꯣꯛꯈꯣ ꯍꯥꯏꯗꯨꯅ ꯏꯪꯒꯤꯠ ꯇꯧꯏ꯫ ꯑꯗꯨꯕꯨ ꯃꯥꯒꯤ ꯅꯨꯄꯤꯗꯨꯅ ꯑꯃꯨꯛ ꯊꯥꯡꯗꯣꯔꯛꯑꯒ ꯃꯄꯨꯔꯣꯏꯕꯒꯤ ꯃꯅꯥꯛꯇ ꯄꯨꯁꯤꯜꯂꯒ ꯂꯥꯏꯔꯣꯟ ꯈꯔ ꯁꯣꯟꯗꯨꯅ ꯃꯀꯣꯛꯇꯨ ꯅꯥꯟꯊꯕꯤ꯫ ꯔꯟꯖꯤꯠꯇꯨ ꯃꯃꯤꯠ ꯇꯞꯅ ꯎꯏꯁꯤꯟꯗꯨꯅ ꯇꯨꯃꯤꯟꯅ ꯂꯩꯈ꯭ꯔꯦ꯫ ꯉꯥꯏꯍꯥꯛ ꯂꯩꯔꯒ ꯃꯃꯤꯠꯇꯨ ꯑꯃꯨꯛ ꯇꯞꯅ ꯄꯥꯡꯂꯛꯏ꯫ ꯃꯃꯤꯠꯇꯨ ꯄꯥꯡꯂꯛꯂꯒ ꯃꯃꯥꯏꯗꯨ ꯃꯃꯥꯡ ꯃꯅꯤꯡ ꯅꯥꯀꯟ ꯅꯥꯀꯟꯗ ꯍꯨꯠ ꯍꯨꯠ ꯂꯩꯗꯨꯅ ꯀꯣꯏꯌꯦꯡ ꯌꯦꯡꯂꯝꯃꯤ꯫ ꯃꯥꯒꯤ ꯅꯨꯄꯤ ꯅꯠꯇꯅ ꯀꯅꯥꯁꯨ ꯂꯩꯕ ꯎꯔꯝꯗꯦ꯫ ꯃꯁꯥꯗꯨ ꯒ꯭ꯌꯥꯟ ꯍꯦꯛ ꯇꯥꯏ꯫ ꯃꯁꯥꯗ ꯀꯥꯔꯤꯕ ꯍꯨꯃꯥꯡꯁꯤꯡ ꯑꯗꯨ ꯃꯈꯨꯠꯅ ꯃꯃꯥꯏꯗꯨ ꯇꯩꯊꯣꯛꯂꯤ꯫ ꯇꯝꯐꯥꯅ, "ꯇꯥꯃꯣ, ꯒ꯭ꯌꯥꯟ ꯈꯔ ꯇꯥꯕꯤꯔꯕꯣ? ꯃꯪꯗꯒ ꯀꯔꯤ ꯀꯔꯤ ꯎꯔꯝꯃꯒꯦ? ꯉꯁꯥꯏ ꯀꯥꯏ ꯀꯥꯏꯗꯒ ꯆꯠꯂꯨꯒꯦꯕ? ꯑꯩꯅ ꯊꯦꯡꯅ ꯊꯦꯡꯅ ꯍꯟꯖꯤꯟꯕꯤꯔꯛꯂꯅꯨ ꯍꯥꯏꯕꯁꯤꯃ ꯁꯨꯡꯌꯥ ꯌꯥꯗ꯭ꯔꯕꯅꯦ꯫ ꯂꯝꯕꯤꯗ ꯑꯀꯤ ꯑꯈꯪꯒ ꯊꯦꯡꯅꯔꯛꯄ꯭ꯔꯕ?" ꯔꯟꯖꯤꯠꯅ, "ꯑꯩ ꯀꯩꯁꯨ ꯇꯧꯗꯦꯁꯦ꯫ ꯃꯪꯗ ꯑꯀꯤꯕ ꯈꯔ ꯎꯔꯝꯕꯗꯨꯗ ꯇꯥꯏꯕꯪꯗꯁꯨ ꯍꯦꯛ ꯃꯪꯑꯣꯏ ꯍꯥꯑꯣꯏ ꯇꯧꯕ ꯖꯥꯠꯅꯤ꯫ ꯐꯔꯦꯁꯦ, ꯇꯨꯝꯃꯨꯔꯣ꯫ ꯅꯣꯡꯁꯨ ꯉꯥꯟꯒꯗꯧꯔꯦ꯫ ꯆꯪꯉꯣ, ꯆꯪꯉꯣ꯫" ꯇꯝꯐꯥꯁꯨ ꯃꯄꯨꯔꯣꯏꯕꯒꯤ ꯃꯇꯧꯗꯨꯗ ꯋꯥ ꯃꯈꯥ ꯇꯥꯔꯝꯗꯅ ꯃꯥꯒꯤ ꯐꯃꯨꯡꯗ ꯆꯪꯂꯒ ꯇꯨꯝꯈ꯭ꯔꯦ꯫ ꯔꯟꯖꯤꯠꯁꯨ ꯍꯤꯞꯊꯔꯛꯏ꯫ ꯃꯪꯗ ꯎꯈꯤꯕꯁꯤꯡ ꯑꯗꯨ ꯃꯁꯥꯗ ꯀꯤꯕꯅ ꯇꯨꯝꯊꯕ ꯉꯝꯂꯝꯗꯦ꯫ "ꯑꯩꯅ ꯂꯥꯜꯂꯨꯕꯅ ꯑꯩꯅ ꯐꯪꯕꯅꯤ꯫ ꯑꯩ ꯍꯧꯖꯤꯛ ꯀꯔꯤ ꯇꯧꯒꯅꯤ? ꯑꯩꯉꯣꯟꯗ ꯀꯔꯤꯁꯨ ꯇꯧꯕ ꯉꯝꯂꯣꯏ꯫ ꯃꯥꯗꯤ ꯃꯥꯒꯤ ꯃꯐꯝꯗꯨꯗꯒꯤ ꯍꯦꯟꯗꯣꯛꯄ ꯉꯝꯂꯣꯏ꯫ ꯑꯩꯅꯁꯨ ꯃꯐꯝꯗꯨꯗ ꯑꯃꯨꯛ ꯍꯟꯅ ꯆꯠꯂꯨꯗꯧꯁꯨ ꯂꯩꯇꯦ꯫ ꯑꯩꯅ ꯃꯁꯤꯗ ꯀꯣꯛ ꯊꯥꯗꯒꯗꯧꯕ ꯅꯠꯇꯦ꯫ ꯑꯊꯨꯕ ꯃꯇꯝꯗ ꯃꯥꯏꯕ ꯀꯨꯜꯂꯒ ꯇꯥꯟꯅꯗꯕ ꯌꯥꯗꯦ꯫" ꯑꯁꯨꯝꯅ ꯅꯣꯡꯉꯥꯜꯂꯝꯗꯥꯏꯗꯨꯗ ꯔꯟꯖꯤꯠꯁꯨ ꯇꯨꯝꯊꯈ꯭ꯔꯦ꯫ ꯅꯣꯡꯉꯥꯜꯂꯦ꯫ ꯁꯣꯝꯗꯅ ꯁꯨꯅꯤꯜꯅ, "ꯇꯥꯔꯤꯕ꯭ꯔꯥ?" ꯑꯕꯦꯝꯅ, "ꯍꯣ, ꯇꯥꯔꯦ, ꯇꯥꯔꯦ꯫ ꯀꯗꯥꯏꯗ ꯆꯠꯇꯣꯏꯅꯣ ꯑꯁꯨꯛ ꯉꯟꯅ?" ꯁꯨꯅꯤꯜꯅ, "ꯑꯩ ꯉꯁꯤꯗꯤ ꯆꯥꯛꯇꯣ ꯍꯥꯞꯂꯨꯔꯅꯨ, ꯊꯕꯛ ꯑꯃ ꯆꯠꯂꯨꯈꯤꯒꯦ꯫ ꯆꯥꯛꯇꯨ ꯍꯣꯇꯦꯜꯗ ꯆꯥꯔꯒꯦ꯫ ꯊꯕꯛ ꯃꯐꯝꯗꯁꯨ ꯌꯧꯁꯤꯜꯂꯨꯒꯦ ꯈꯜꯂꯤ꯫ ꯂꯝꯁꯨ ꯂꯥꯞꯄꯅꯤꯅ ꯊꯕꯛ ꯁꯨꯔꯤꯕꯁꯤꯡꯗꯨꯒꯤ ꯆꯥꯕꯁꯨ ꯈꯔ ꯃꯔꯥꯡ ꯀꯥꯏꯗ꯭ꯔꯕꯗꯤ ꯃꯤꯁꯨ ꯋꯥꯅ ꯁꯨꯖꯔꯤꯕꯅꯤ꯫ ꯑꯩꯒꯤ ꯒꯥꯔꯤ ꯁꯣꯗꯨ ꯑꯝꯇ ꯄꯨꯊꯣꯔꯛꯎ꯫" ꯑꯕꯦꯝꯁꯨ ꯁꯣꯗꯨ ꯂꯧꯔꯨꯔꯒ ꯃꯄꯨꯔꯣꯏꯕꯗ ꯄꯤꯔꯤ꯫ ꯁꯨꯅꯤꯜꯅ, "ꯑꯉꯥꯡꯗꯨꯁꯨ ꯁ꯭ꯀꯨꯜꯗꯣ ꯉꯁꯤꯗꯤ ꯈꯨꯔꯥ ꯇꯣꯃꯥꯜꯗ ꯊꯤꯜꯍꯜꯂꯨ꯫ ꯑꯩ ꯉꯁꯤꯗꯤ ꯍꯜꯂꯛꯄꯗꯨꯁꯨ ꯈꯔ ꯊꯦꯡꯉꯛꯄ ꯌꯥꯏ꯫ ꯑꯉꯥꯡꯗꯨꯒ ꯏꯟꯊꯤꯖꯅ ꯂꯩꯔꯝꯃꯨꯀꯣ꯫" ꯑꯕꯦꯝꯅ, "ꯍꯣꯏ ꯇꯥꯃꯣ꯫ ꯑꯗꯣ ꯇꯥꯃꯣꯅ ꯑꯁꯨꯛ ꯉꯟꯅ ꯆꯠꯅꯤ ꯍꯥꯏꯗꯨꯕꯨ ꯀꯗꯥꯏꯗꯅꯣ?" ꯁꯨꯅꯤꯜꯅ, "ꯏꯃꯥꯟꯅꯕ ꯑꯃ ꯎꯅꯒꯗꯕꯅꯤ꯫ ꯉꯟꯅ ꯆꯠꯇ꯭ꯔꯕꯗꯤ ꯊꯦꯡꯅꯔꯔꯣꯏ꯫ ꯊꯕꯛ ꯆꯤꯟꯈ꯭ꯔꯕ ꯃꯤꯅꯤ꯫ ꯐꯔꯦꯁꯦ, ꯑꯩ ꯊꯦꯡꯅꯍꯧꯗꯕ ꯇꯥꯔꯦ꯫ ꯆꯠꯂꯨꯈꯤꯒꯦꯀꯣ꯫" ꯑꯕꯦꯝꯁꯨ ꯋꯥ ꯃꯈꯥ ꯇꯥꯗꯅ ꯃꯄꯨꯔꯣꯏꯕꯅ ꯒꯥꯔꯤ ꯊꯧꯗꯣꯔꯛꯂꯤꯕ ꯑꯗꯨ ꯒꯦꯠ ꯍꯥꯡꯂꯒ ꯃꯄꯨꯔꯣꯏꯕꯅ ꯒꯥꯔꯤ ꯊꯧꯗꯣꯛꯂꯒ ꯆꯠꯈꯤꯕꯗꯨ ꯃꯨꯟꯅ ꯌꯦꯡꯖꯍꯧꯔꯤ꯫ ꯒꯦꯠꯇꯨ ꯂꯣꯟꯁꯤꯜꯂꯝꯂꯒ ꯑꯕꯦꯝꯁꯨ ꯆꯪꯉꯛꯇꯨꯅ ꯏꯃꯨꯡꯒꯤ ꯊꯕꯛꯁꯤꯡ ꯑꯗꯨ ꯂꯣꯏꯁꯤꯟꯖꯔꯤ꯫ ꯁꯨꯅꯤꯜꯗꯨ ꯑꯁꯨꯝ ꯒꯥꯔꯤ ꯊꯧꯅ ꯊꯧꯅ ꯈꯜꯂꯛꯏ, "ꯑꯩꯕꯨ ꯍꯧꯖꯤꯛ ꯆꯠꯂꯨꯔꯒ ꯀꯔꯤꯅꯣ ꯑꯣꯖꯥ ꯃꯥꯏꯕꯗꯨꯗ ꯍꯥꯏꯔꯨꯗꯣꯏꯁꯤꯕꯣ? ꯃꯥꯏꯕꯗꯨꯅꯗꯤ ꯃꯇꯨꯡ ꯇꯥꯔꯛꯄꯗ ꯃꯥ ꯃꯁꯥ ꯊꯕꯛꯁꯤꯗ ꯌꯥꯎꯕ ꯉꯝꯂꯔꯣꯏ ꯍꯥꯏꯈꯤꯕꯅꯤ꯫ ꯑꯩꯕꯨ ꯀꯔꯤ ꯍꯥꯏꯔꯨꯗꯣꯏꯅꯣ? ꯐꯔꯦ, ꯌꯧꯔꯒ ꯋꯥꯔꯤ ꯐꯖꯅ ꯁꯥꯟꯅꯔꯒ ꯊꯣꯛꯑꯕ ꯑꯃ ꯂꯥꯛꯆꯔꯅꯤ꯫ ꯑꯁꯨꯝ ꯂꯥꯛꯄꯗꯨꯅ ꯃꯥꯏꯕ ꯀꯨꯜꯂꯒꯤ ꯊꯣꯡꯒꯥꯜ ꯌꯧꯔꯛꯏ꯫ ꯊꯣꯡꯒꯥꯜꯗ ꯒꯥꯔꯤ ꯑꯃ ꯈꯥꯝꯕ ꯎꯕꯗꯨꯗ ꯀꯅꯥꯒꯤꯅꯣ ꯍꯥꯏꯗꯨꯅ ꯆꯪꯁꯤꯜꯂꯒ ꯌꯦꯡꯂꯨꯕꯗ ꯔꯟꯖꯤꯠꯀꯤ ꯑꯣꯏꯔꯝꯕꯗꯨꯗ ꯏꯉꯛ ꯉꯛꯏ꯫ ꯑꯣ, ꯃꯥꯁꯨ ꯃꯐꯝꯁꯤꯗ ꯂꯩꯔꯝꯂꯤ꯫ ꯃꯥꯁꯨ ꯀꯔꯤꯒꯨꯝꯕ ꯁꯥꯑꯣꯡ ꯈꯔꯗꯤ ꯁꯣꯏꯗꯅ ꯊꯦꯡꯅꯔꯝꯂꯅꯤ꯫ ꯃꯗꯨꯅꯅꯤ ꯃꯥ ꯃꯐꯝꯁꯤꯗ ꯂꯩꯔꯝꯂꯤꯕꯁꯦ꯫ ꯔꯟꯖꯤꯠ, ꯍꯧꯖꯤꯛꯇꯤ ꯅꯪꯒꯤꯁꯨ ꯃꯇꯝ ꯂꯥꯛꯂꯦꯗꯣ꯫ ꯂꯥꯟꯖꯗ꯭ꯔꯤꯕꯤ ꯃꯥꯕꯨ ꯅꯪꯅ ꯃꯥꯡꯍꯜꯂꯨꯕꯅ ꯉꯁꯤꯗꯤ ꯅꯪꯒꯤꯁꯨ ꯃꯇꯝꯗꯨ ꯌꯧꯔꯛꯂꯦ꯫ ꯅꯪ ꯍꯧꯖꯤꯛ ꯀꯗꯥꯏꯗ ꯆꯦꯟꯒꯗꯧꯔꯤ? ꯑꯩꯁꯨ ꯅꯪꯒꯤ ꯅꯊꯛꯇ ꯂꯃꯟꯗꯤ ꯁꯣꯏꯗꯅ ꯈꯨꯝꯈꯤꯅꯤ꯫ ꯁꯨꯅꯤꯜꯗꯨ ꯀꯨꯜꯂꯒꯤ ꯁꯨꯃꯥꯡ ꯇꯝꯅ ꯂꯥꯛꯏ꯫ ꯔꯟꯖꯤꯠꯀꯤ ꯈꯣꯡꯎꯞ ꯆꯨꯔꯤ ꯇꯥꯐꯝꯗꯨꯗ ꯊꯝꯂꯤꯕꯗꯨ ꯃꯥꯒꯤꯁꯨ ꯊꯝꯃꯝꯗꯨꯅ ꯃꯥꯡꯒꯣꯟꯗ ꯀꯥꯈꯠꯂꯛꯏ꯫ ꯁꯨꯅꯤꯜꯅ ꯀꯧꯒꯦ ꯇꯧꯕꯗꯨꯁꯨ ꯔꯟꯖꯤꯠ ꯂꯩꯕꯅꯤꯅ ꯀꯧꯗꯕꯤ ꯆꯪꯂꯒꯦ ꯈꯟꯗꯨꯅ ꯊꯣꯡ ꯇꯝꯅ ꯆꯪꯂꯛꯏ꯫ ꯊꯣꯡꯗꯨ ꯃꯈꯨꯠꯇꯨꯅ ꯍꯥꯡꯒꯦ ꯇꯧꯕꯗ ꯊꯣꯡꯗꯨ ꯃꯌꯥ ꯍꯥꯏꯐꯦꯠ ꯀꯥꯔꯒ ꯂꯩꯔꯝꯃꯤ꯫ ꯁꯨꯅꯤꯜꯁꯨ ꯊꯣꯡ ꯍꯥꯡꯒꯦ ꯇꯧꯔꯝꯕ ꯈꯨꯠꯇꯨ ꯆꯤꯡꯁꯤꯟꯗꯨꯅ ꯆꯦꯞꯊꯔꯒ ꯌꯦꯡꯉꯤ꯫ ꯃꯅꯨꯡꯗ ꯃꯨꯔꯨꯝ ꯃꯨꯔꯨꯝ ꯁꯣꯟꯕꯩ ꯃꯈꯣꯜ ꯇꯥꯕꯗꯨꯗ ꯁꯨꯅꯤꯜꯅ ꯆꯦꯞꯊꯔꯒ ꯀꯔꯤ ꯋꯥꯔꯤ ꯁꯥꯔꯤꯅꯣ ꯇꯥꯔꯝꯃꯤ꯫ ꯃꯥꯏꯕꯒ ꯔꯟꯖꯤꯠꯀ ꯃꯕꯥꯅꯤ ꯑꯔꯣꯟꯕ ꯈꯔꯗꯤ ꯇꯧꯔꯦ ꯍꯥꯏꯕ ꯁꯨꯅꯤꯜꯅ ꯈꯪꯂꯦ꯫ ꯀꯨꯜꯂꯅ, "ꯅꯪꯒꯤ ꯋꯥꯁꯦ ꯌꯥꯝꯅ ꯂꯨꯔꯤ ꯍꯧꯖꯤꯛꯇꯤ꯫ ꯊꯋꯥꯏꯁꯦ ꯃꯄꯥꯡꯒꯜ ꯀꯟꯈꯠꯂꯦ꯫ ꯊꯋꯥꯏ ꯑꯗꯨ ꯃꯤꯑꯣꯏꯕ ꯑꯃꯅ ꯃꯇꯦꯡ ꯄꯥꯡꯂꯛꯀꯗꯧꯔꯦ꯫ ꯃꯤ ꯑꯗꯨꯒꯤ ꯃꯇꯦꯡꯅ ꯊꯋꯥꯏ ꯑꯗꯨꯅ ꯂꯃꯟ ꯈꯨꯝꯕ ꯉꯝꯂꯒꯅꯤ꯫ ꯃꯐꯝ ꯑꯗꯨꯗ ꯃꯤꯑꯣꯏ ꯈꯔ ꯊꯕꯛ ꯁꯨꯔꯤ꯫ ꯃꯈꯣꯏꯁꯤꯡ ꯑꯗꯨ ꯍꯥꯟꯅ ꯌꯥꯝꯅ ꯊꯨꯅ ꯊꯤꯡꯅꯕ ꯍꯣꯠꯅꯧ꯫ ꯃꯈꯣꯏꯒꯤ ꯃꯔꯛꯇꯒꯤ ꯃꯤ ꯑꯃ ꯌꯥꯎꯔꯤ꯫ ꯃꯈꯣꯏꯅ ꯁꯣꯏꯗꯅ ꯊꯋꯥꯏꯗꯨꯒꯤ ꯃꯇꯦꯡ ꯄꯥꯡꯈꯤꯅꯤ꯫" ꯔꯟꯖꯤꯠꯅ, "ꯃꯥꯃ, ꯃꯐꯝꯗꯨꯗꯗꯤ ꯑꯩꯅ ꯆꯠꯂꯨꯕꯗ ꯈꯨꯗꯣꯡ ꯊꯤꯒꯅꯤ꯫ ꯃꯤ ꯊꯥꯔꯒ ꯊꯤꯡꯅꯕ ꯍꯣꯠꯅꯔꯨꯕꯁꯨ ꯊꯤꯀꯥ ꯁꯨꯅꯤꯜꯅ ꯋꯥ ꯈꯔ ꯍꯥꯏꯔꯒ ꯍꯦꯛꯇ ꯊꯥꯗꯣꯔꯛꯏ꯫ ꯁꯨꯅꯤꯜꯗ ꯑꯀꯟꯕ ꯋꯥ ꯍꯥꯏꯔꯨꯔꯕꯁꯨ ꯃꯥꯗꯤ ꯑꯩꯒꯤ ꯑꯔꯣꯟ ꯑꯊꯨꯞ ꯂꯣꯏꯅ ꯈꯪꯂꯤꯕꯅꯤ꯫ ꯃꯥꯒ ꯑꯩꯒ ꯍꯥꯟꯅ ꯌꯥꯝꯅ ꯂꯨꯅ ꯇꯤꯟꯅꯔꯝꯂꯕꯁꯨ ꯊꯧꯗꯣꯛ ꯑꯁꯤꯗꯒꯤ ꯃꯥꯒ ꯑꯩꯒ ꯌꯦꯛꯅꯈꯤꯕꯅꯤ꯫ ꯀꯔꯝꯅ ꯃꯤꯑꯣꯏꯁꯤꯡ ꯑꯗꯨ ꯃꯐꯝ ꯑꯗꯨꯗꯒꯤ ꯍꯜꯍꯟꯈꯤꯒꯅꯤ?" ꯔꯟꯖꯤꯠꯇꯨ ꯋꯥꯈꯜ ꯉꯥꯏꯍꯥꯛ ꯈꯜꯂꯤ꯫ "ꯑꯣ, ꯃꯥꯃ, ꯂꯩꯔꯦ, ꯎꯄꯥꯏ ꯂꯩꯔꯦ꯫" ꯀꯨꯜꯂꯁꯨ ꯔꯟꯖꯤꯠꯇ ꯇꯤꯉꯛ ꯇꯤꯉꯛ ꯌꯦꯡꯉꯛꯏ꯫ "ꯁꯨꯅꯤꯜꯁꯤ ꯎꯄꯥꯏ ꯑꯃ ꯇꯧꯔꯒ ꯍꯥꯠꯇꯣꯛꯈ꯭ꯔꯁꯤ꯫ ꯃꯥ ꯁꯤꯈ꯭ꯔꯕꯗꯤ ꯃꯤꯑꯣꯏꯁꯤꯡ ꯑꯗꯨꯁꯨ ꯃꯊꯟꯇ ꯑꯗꯨꯝ ꯍꯟꯈ꯭ꯔꯒꯗꯕꯅꯤ꯫ ꯃꯁꯤ ꯅꯠꯇꯅ ꯎꯄꯥꯏ ꯂꯩꯔꯔꯣꯏ꯫ ꯁꯨꯅꯤꯜ ꯍꯥꯠꯇꯣꯛꯂꯁꯤ, ꯁꯨꯅꯤꯜ ꯍꯥꯠꯂꯁꯤ꯫" ꯑꯁꯤ ꯍꯥꯏꯗꯨꯅ ꯔꯟꯖꯤꯠꯇꯤ ꯅꯣꯛꯂꯤ꯫ "ꯁꯨꯅꯤꯜ ꯍꯥꯠꯂꯗꯤ ꯑꯩꯉꯣꯟꯗ ꯀꯩꯁꯨ ꯇꯧꯔꯔꯣꯏ꯫ ꯁꯨꯅꯤꯜ ꯍꯥꯠꯂꯁꯤ꯫" ꯔꯟꯖꯤꯠꯇꯨ ꯑꯉꯥꯎꯕꯒꯨꯝ ꯃꯨꯔꯨꯝ ꯃꯨꯔꯨꯝ ꯁꯣꯟꯗꯨꯅ ꯃꯊꯟꯇ ꯄꯪꯅꯣꯛꯇ ꯅꯣꯛꯏ꯫ ꯀꯨꯂꯅ, "ꯍꯩ, ꯑꯗꯨꯒꯨꯝꯕ ꯋꯥꯗꯨ ꯉꯥꯡꯒꯅꯨ꯫ ꯁꯨꯅꯤꯜꯁꯤ ꯍꯦꯛ ꯁꯤꯈꯤꯕꯗ ꯑꯃꯨꯛꯀ ꯍꯦꯟꯅ ꯈꯨꯗꯣꯡ ꯊꯤꯒꯗꯧꯔꯤꯕꯅꯤꯅꯦ ꯅꯪꯕꯣ꯫" ꯔꯟꯖꯤꯠꯇꯨ ꯁꯨꯅꯤꯜ ꯍꯥꯠꯀꯅꯦꯅ ꯍꯔꯥꯎꯗꯨꯅ ꯃꯌꯥ ꯍꯤꯒꯠꯂꯝꯕ ꯑꯗꯨ ꯃꯃꯥꯏꯗꯨ ꯈꯪꯃꯛ ꯃꯛꯁꯤꯟꯗꯨꯅ ꯀꯤꯕ ꯍꯦꯟꯒꯠꯂꯛꯏ꯫ "ꯁꯨꯃꯥꯏ ꯇꯧꯔꯁꯤ, ꯍꯥꯠꯇꯕꯤꯗ ꯃꯥꯁꯤ ꯉꯥꯎꯅꯕ ꯑꯩ ꯁꯤꯜꯂꯒꯦ꯫ ꯍꯦꯔꯥ, ꯑꯩꯁꯦ ꯃꯥꯏꯕ ꯀꯨꯜꯂꯅꯤꯅꯦ ꯀꯨꯜꯂꯥ꯫ ꯑꯗꯣ ꯑꯃꯗꯨꯗꯪꯗꯤ ꯁꯣꯏꯍꯜꯂꯛꯀꯅꯨ꯫ ꯁꯨꯅꯤꯜ ꯑꯩ ꯊꯣꯛꯄ ꯁꯤꯜꯂꯒꯦ, ꯀꯩꯗꯧꯒꯦ? ꯅꯪ ꯁꯨꯅꯤꯜꯒꯤ ꯃꯊꯥ ꯀꯔꯤꯝꯇ ꯁꯥꯔꯨꯔꯅꯨꯀꯣ, ꯑꯃꯗꯨꯗ ꯈꯔ ꯌꯥꯝꯍꯜꯂꯨ꯫" ꯔꯟꯖꯤꯠ ꯅꯣꯛꯇꯨꯅ, "ꯀꯔꯤ ꯋꯥꯅꯣꯅꯦ ꯃꯥꯃ? ꯃꯥꯃꯒꯤꯕꯨ ꯑꯩꯅ ꯀꯔꯤ ꯄꯦꯜꯍꯟꯗ꯭ꯔꯒꯦ? ꯑꯔꯩ ꯑꯔꯩꯕ ꯃꯥꯃꯅ ꯍꯥꯏꯔꯤꯕꯈꯩ ꯅꯃꯥꯛꯅ ꯁꯠ ꯁꯠ ꯂꯪꯊꯣꯔꯛꯏꯗꯨꯗꯤ꯫ ꯍꯟꯗꯛꯅ ꯀꯌꯥꯅꯣꯅꯦ, ꯍꯦꯛꯇ ꯈꯨꯗꯛꯇ ꯄꯤꯊꯣꯛꯑꯒ ꯂꯣꯏꯔꯁꯤꯕꯨ꯫" ꯑꯁꯤ ꯍꯥꯏꯗꯨꯅ ꯃꯈꯣꯏ ꯑꯅꯤ ꯄꯨꯟꯅ ꯅꯣꯛꯃꯤꯟꯅꯩ꯫ ꯉꯁꯥꯏꯗꯒꯤ ꯊꯣꯡ ꯃꯔꯨꯝꯗ ꯇꯥꯔꯤꯕ ꯁꯨꯅꯤꯜꯗꯤ ꯃꯁꯥꯗꯨ ꯇꯨ ꯆꯨꯡꯈꯤꯕ ꯈꯪꯍꯧꯗꯦ꯫ "ꯑꯣ, ꯃꯥꯃ, ꯅꯪꯁꯦ ꯀꯌꯥꯗ ꯄꯨꯛꯆꯦꯜ ꯄꯤꯛꯈ꯭ꯔꯕ꯫ ꯅꯪꯃꯛꯅꯁꯨ ꯑꯁꯨꯛ ꯐꯠꯇꯕ ꯊꯕꯛ꯫ ꯃꯌꯥꯝꯅꯗꯤ ꯅꯪꯕꯨ ꯏꯁꯣꯔꯅꯤ ꯈꯟꯖꯔꯤꯕ, ꯑꯗꯨꯒ ꯅꯪꯅ ꯍꯤꯡꯁꯥꯒꯤ ꯊꯕꯛ ꯇꯧꯔꯝꯂꯤ꯫ ꯍꯧꯖꯤꯛ ꯑꯩ ꯀꯩꯗꯧꯒꯅꯤ? ꯀꯅꯥꯒ ꯇꯥꯟꯅꯒꯅꯤ? ꯀꯔꯤ? ꯃꯥꯃꯅ ꯍꯥꯏꯕꯗꯨꯕꯨ ꯑꯩꯈꯣꯏ ꯊꯕꯛ ꯁꯨꯔꯤꯕ ꯑꯗꯨꯗ ꯊꯋꯥꯏꯗꯨꯒꯤ ꯃꯇꯦꯡ ꯄꯥꯡꯕ ꯃꯤꯑꯣꯏ ꯌꯥꯎꯏ ꯍꯥꯏꯕ? ꯑꯣ, ꯍꯧꯖꯤꯛꯇꯤ ꯑꯩꯅ ꯆꯤꯡꯅꯔꯤꯕꯁꯤ ꯁꯣꯏꯗꯅ ꯆꯨꯝꯒꯅꯤ꯫ ꯑꯩ ꯍꯧꯖꯤꯛꯃꯛ ꯆꯠꯂꯒ ꯑꯁꯦꯡꯕꯗꯨ ꯈꯪꯗꯣꯛꯂꯒꯦ꯫ ꯃꯐꯝꯁꯤꯗ ꯀꯨꯏꯅ ꯂꯩꯔꯕꯗꯤ ꯑꯩꯒꯤ ꯑꯐꯕ ꯑꯣꯏꯔꯣꯏ꯫ ꯑꯗꯨꯅ ꯑꯩ ꯃꯐꯝꯁꯤ ꯊꯨꯅ ꯊꯥꯗꯣꯛꯄꯅ ꯑꯩꯒꯤ ꯑꯐꯕ ꯑꯣꯏꯒꯅꯤ꯫" ꯁꯨꯅꯤꯜꯗꯨ ꯈꯣꯡꯂꯩ ꯊꯨꯅ ꯌꯨꯝꯗꯨꯗꯒꯤ ꯊꯣꯛꯂꯛꯇꯨꯅ ꯃꯥꯒꯤ ꯒꯥꯔꯤꯗꯨ ꯁ꯭ꯇꯥꯔꯠ ꯇꯧꯗꯨꯅ ꯊꯧꯔꯛꯏ꯫ ꯁꯨꯅꯤꯜ ꯍꯧꯈꯤꯕꯁꯤꯡꯗꯨ ꯅꯤꯡꯁꯤꯡꯂꯨꯔꯒ ꯒꯥꯔꯤ ꯊꯧꯅ ꯊꯧꯅ ꯃꯄꯤ ꯏꯔꯥ ꯆꯦꯜꯂꯛꯏ꯫ "ꯃꯥꯃ, ꯅꯪꯁꯦ ꯑꯉꯛꯄ ꯃꯤꯅꯤꯀꯣ꯫ ꯑꯩꯅꯗꯤ ꯅꯪꯕꯨ ꯏꯁꯣꯔꯃꯛꯅꯤ ꯈꯜꯂꯨꯕꯅꯤ, ꯑꯗꯨꯒ ꯅꯪꯅ ꯉꯁꯤ ꯑꯩꯒꯤ ꯃꯤꯠꯃꯥꯡꯗ ꯇꯧꯔꯤꯕ ꯃꯇꯧꯁꯦ ꯀꯔꯤꯅꯣ? ꯑꯗꯨꯒ ꯑꯩꯕꯨꯁꯨ ꯃꯥꯡꯍꯟꯅꯕ ꯍꯣꯠꯅꯔꯝꯂꯤꯕ꯫ ꯑꯣ, ꯂꯥꯡꯂꯦꯟ, ꯅꯪ ꯑꯩꯕꯨ ꯋꯥꯔꯧꯒꯅꯨꯀꯣ꯫ ꯈꯨꯜ ꯑꯗꯨꯒꯤ ꯃꯤꯑꯣꯏꯁꯤꯡ ꯑꯗꯨꯕꯨ ꯑꯩꯅ ꯀꯟꯅꯤꯡꯈꯤꯕꯅ ꯅꯪꯕꯨ ꯑꯋꯥꯕ ꯄꯤꯕꯒꯨꯝ ꯊꯣꯛꯂꯨꯔꯦ꯫ ꯑꯩ ꯅꯪꯉꯣꯟꯗ ꯌꯥꯝ ꯂꯥꯟꯈ꯭ꯔꯦ꯫ ꯅꯪꯅ ꯋꯥꯔꯝꯒꯗꯕꯗꯣ ꯈꯟꯕꯗ ꯑꯩ ꯌꯥꯝꯅ ꯋꯥꯏ꯫" ꯑꯃꯨꯛ ꯑꯁꯥꯎꯕ ꯁꯛꯐꯝꯗ, "ꯍꯧꯖꯤꯛꯇꯤ ꯑꯩ ꯄꯨꯝꯅꯃꯛ ꯃꯥꯌꯣꯛꯅꯔꯒꯅꯤ꯫ ꯅꯪꯒꯤ ꯅꯅꯤꯡ ꯑꯩꯅ ꯊꯨꯡꯍꯟꯒꯅꯤ꯫ ꯅꯪꯒꯤ ꯅꯇꯦꯡ ꯑꯩꯅ ꯁꯣꯏꯗꯅ ꯄꯥꯡꯒꯅꯤ꯫ ꯅꯪꯕꯨ ꯃꯐꯝꯗꯨꯗꯒꯤ ꯑꯩꯅ ꯁꯣꯏꯗꯅ ꯃꯄꯥꯜ ꯊꯣꯛꯍꯟꯒꯅꯤ꯫" ꯑꯁꯨꯝꯅ ꯈꯣꯡꯂꯩ ꯊꯨꯅ ꯒꯥꯔꯤ ꯑꯗꯨ ꯊꯕꯛ ꯃꯐꯝ ꯇꯝꯅ ꯊꯧꯔꯛꯏ꯫ ꯃꯇꯥꯡꯁꯤꯗ ꯇꯥꯍꯟꯖꯔꯤꯕ ꯋꯥꯔꯤ ꯑꯁꯤꯒꯤ ꯑꯍꯨꯝꯁꯨꯕ ꯁꯔꯨꯛ ꯂꯣꯏꯁꯤꯟꯖꯔꯦ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯄꯨꯝꯅꯃꯛꯅ ꯉꯥꯛꯄꯤꯌꯨ ꯍꯥꯏꯖꯕꯒ ꯂꯣꯏꯅꯅ ꯇꯥꯕꯤꯔꯤꯕ ꯑꯃꯗꯤ ꯌꯦꯡꯕꯤꯔꯤꯕ ꯈꯨꯗꯤꯡꯃꯛꯄꯨ ꯑꯃꯨꯛꯀ ꯍꯟꯅ ꯈꯨꯔꯨꯝꯖꯔꯤ꯫